लाकले लाकले इंस्पेक्टर इंस्पेक्टर ते ताबिरी बसिंगु जेम्स हगुजमना तरामनुक चबगलोइना इकोक नोनो खुरुमजरी ख्वाइदगी सांगबा मोनोड्रामा इंस्पेक्टर तया ngasiगी tangakta lising amag chahunga humbudra mari shubata wari singa seta birga domna puning loksing oiba hojik tholiba thodo wa thoksing aduga imung manungda chanariba chanarod kanglon punamak sing suna yauraba aduma paringamani malemda tholiba tonga tonga thodo wa thoksing khangdaba yadi tadaba yadi punamak sing asin neina duna pothokchariba inspector tayagi wari paring asida leptana adumak sandok chadurala ngasigi wano wari si mangi polum karigidamta polum haina tholu afaba singa du loksimnis हतबदी नाकन थमिनस लिजरिबा तमजरिबा वारी सिंग असि मतौ तमनबा अमतन अफबदी मतौ तमदा करि सुकाबा लेखि अदुबु अदोमना करिगुम फतबा खोंतांग थांगु तारबदी वारी असिदा अवाबा तारिबा सिंग असि अदोमदसु सोयदना थागदोरिबा ngasi यानोबा तांखांनि मियामदा खुदोन जरिबा पोटलुम लोचंद्रिबो करिनो तोरिदुबो यादा तोबनी अंगांग सिंग सिगे मो खोनरिबनी करिनो ngasiदी याम थाजदना करिनो यम थाजब थाजद भाईबो आइना हाइक्रबदी हाइक्रेदना हाइ मतमसा योक्रबनीने अदुबदी अदु ऐ ngasiदी करिनो हाइफंग खंथि यामना हराव नोमतसु कोमिनाबसु फंगदे लामिनाबसु फंगदे अदु सिदगिदी फगी फगी अंगांगसु लोइना चौक्सले मतंग मतंग सुम चौक्सलेदी करिमतु फंगोरोइम खुदोंग चारिंग असिदा कदोरगे इमागा पाबुंगदो सोइना फजना हायरमबनी अदु होरेने पाबुंगना हारिनी अखोने चकद मफम सिंग दुगी फोटो गादी फजना थारो गायने पाबुंगना हारिम होय अदुबदी इमाना सिंगोन हाय ngasiदी करिम तो वारोन इमुंगी थाबौ थरम सिंग इमाना लोइना तहोरनी गायने हारिपोनी अदुनी ngasi नो मखक्ति मोइन होना सुयेदना कानादेसे मतम शाय ओखरबनी नंबु करी करी वालिगे कई सुवात्रे अदुगनै वाहिगे नंगी लोइना सनालु पाइने साबी बसिंगदु फजना केसल कदबनी को अय आइनेगा साबीबदु नंग सिरक्त्रबदी यारोइको सिरकनिये लोइनमा करिगिनो आइदी सनालु पामी ममांगदा सो तोरगा सिबा चाबसु पामथि अदु मोयवा करिमता लैथि आइना नंगे दमुक्तनेना साबीबदुदि लैतेंग ओइबसिंगदु लोइना सिरकदबनी ऐ थेंग्रबनी आई एम सॉल्यूशन की गाड़ी गाइदो अमता चेक तोगेको होय होय लोइसलबनी आई खरा थोरो होय होय अदुगने अंगांगदो होरेन स्कूल दगी यानी पाबुंगना दुम लोइनमक लौरगे हाइरे फरे ngasi नोमदि पाबुंगनि स्कूल दगी लौबिबदे केसु कायबा लैथि होय लोइना हाइख्रबनी लोइचलो यमन हे मामा ngasi दि नमौगा नसा नुपागसी कोइबा सटकदौरिनिना तौरिसेमुनि खरा सु ससनुदा हेनमालामन खरे नमौ नुपिसने युमसिगे होनरिबा मया अदुगा इचानुपासिना मस्तेदा मागी थबक इंखांगिनेना तौबसिना करिनो खंगदेदा मोय पाबुं अखोइना नहा ओरिङै मतमददि असुमाइना कोहिबा गाइसिसु अखोइसु फंगजरक्तेदा माइदा करिनो हौजि मतमसिददि नुपा नुपि अनिसिनाने इकाइबाबु खंगनरक्तरबन अखोइगी इमौसिगी सासिगा मखोइदबु गाइरेदा हौजिकि मतम नोइगी करी सोशल मीडिया की इरांग अदु याउदे खरा मनदि करिनो मस्तेदा मिमांग तो मांगना हाइद्रिबा करिनो ने इमुंग मनुंगदा लोना तौगदब थबक्तुबु सोशल मीडिया दा लोइना मथि फोंगतोक्तना मखुटका पाइनदना मसंग मसंग चिंगनदना मदुदगी हेंतोक्तना साक थोंगिङेदा मथुनदबु काउनरेने करिनो खंगदेदा खंगे ओरे यामना मे नाबा पिक थन्नबु यावरेने मसी पुनमक्से अतै करिसदगी नथि अदुमाइना तौरगने वीडियोदो थागलदि मी यामना येंगदि कदौगे हाइबबु नोइ हौजिकानगी मोनेटाइजेशन तौरगा सेल फंगबाइदो लुपा लिसिंग 2 3 4 5 माना थागलिबा वीडियोदगी लिसिंग 5 अमा तरुम फंगकपा मदुगुम सेरान तोरान तौबा वीडियोदु यामद्रबदा था अमदा 10 कुन थाग तारगदि यामद्रबदा था अमदा लुपा लिसिंग 30 निफु मदु लाक्लबनिन मीसिंग असे अमत्त उनद्रबनिन से पुनमक्सी गदिदगिनो सेलगी मयाइदुनन सेल आइसिन ngambasi ngamineko मदुदगी मसा ममौदगी हेंदोक्तना मनेमबोक यौसलेमनिदो मदुदगी हेंदोक्तना मकुबोक यौसलकदोरुन खरा लैरदी जाजान यामना येंगबुने मिट नारखिगदोरिबजान मदुदगी खरा लैरगा माना संदोकलिबा लांथोकलिबा सेनेने दु मी येंगक्तिगा हाइदनने लाइव ओइनाने
करीनो नातई चादब थबक याम तौखलक्तना मी हाथ तुपग व्यूज फंगनबने मोंग मोंग तौरखिदोरिब जानिदा अदुबु मोय पाबुंग हौजिकी मतमदा वारक पिनबना पेक थना ले मखोइसिंग असिबु अमत वारक लरोइदोरिब जालो मतम खरगी ममांगददी मदु तौब यारोय अदुगा मदुदगी काहेनब तौब यारोय गायना अथिंग खर पिरकपसु कौखत कौखतना ngang सखिब खरसु लेबने अदुबु हौजिकान्दिने करी मतले मखोइदने हौजिक लान गाजि संग जानाथि करीनो मानने व्यूज तो यामना नबनी हाइदना अंगकपन सेरान तुरान बा पाव मयाम पीदना मयाम दसु मबुंग थकन न होनरी हाइरेगा मयाम द कानबदी नथबा सेरान तुरान अदुगने मदुदा यादे हाइदना मखादु कमेंट मयाम पीबा अदुगा मसिदी मथोंग चादबनी येंग मकानदी हाइदना कनासो हंतोंना देने कितंग मथोंग चादबदु मदुदन खरे याम हेने व्यूज तो याम खरे हेना अफबा डॉक्टर उनबा अदुगा पुनिंग लोक्सिंग ओइबे याबा अदुगा लमदम बसिदा मना लौरकिबा मीगु उनबदी अस पी कनामति येंबिबा जाने तरक लिसिंग मंगा गे येंगदी तरुक येंगदी लोरेने हाइफिथंग मसिदगी अचोब अरेम खरा हाइरबदी पिक थना मी मयाम जो ओनसनरगे येंगनरिबा अंगकपनीने हौजिगी मतमदा तौरिसे मी अमदा कानबा पीबा याबा खंगबा याबा लोक्सिंग ओइबे याबा थबक कया मरुम ले मदुदा नति नोमगी युमदु सूरिबा होनरिबा मयाम असे मसिसु चेनेन अममम हांगदना सेमा करिसु काइदि चांग इंसांग थोंबसु अइना थोंलिबा चा इंसांग अदुगा नंगना थोंलिबा चा इंसांग युमदा नोमगी सूरिबा सिजु अइखोइना थागतपिगे मदुदगी अफबा कया मरुमने लौसन्नरगा मोइगिदा सुमना थोंगी मदुना हाउरंगदौ माली अदगी मोइगिना सुमना तौई हाउरंगदौ माली अइखोइगिसु नोइगिसु मागिसु मिगिसु न थागनबा लोइने पांबी मा थाबदो मदुदगी हेक औबदिना मही चाबबुगिना मीदी वीडियो सेमिबन मदुदा नते मना मसिंग थाबरबसु हेक थाद्रिङेदगिना थारगे योनबा फाउबगी वीडियो अमा सेमा मतमदा मदुदा चंखिबदु लुपा 5,10,000 अदुगने हायेंग मदुदा व्यू सेंगपु मतमददी मराइबो फरबदी लुपा 1,00,000 अमा हेन फंगबा यावरिमिने करिनोने मोय पाबुंग हारिसिबो यामना फंगबजानिने अदुदी फंगिमिनिने अइखोइ सिददी यंगो अइखोइ खक्तना फाउबदी येंगबदा वारबदा मी कना येंगदोरिगे मपालमदा यामना लै चेनेन क्यामरुम लै अदुगा से हिमाचल प्रदेश नुपी अमना मागी चिंग मथक अदुदा लैरिबा युम मदुदा सिंग चनबदगी हौरगा संथी खुनबा संथी साबा इमुंग मनुंगदुदा थोंग थाकबा अदुगा मफम अदुदा इसिंग मासिंग करमना तौबा चाबा थकबा नोंतेगी मागी सखुमदगिने वीडियो अममम मागी इमुंग अदुदा तौरिबा एक्टिविटीज मयामदु वीडियो अमम सेमगा माना थागलिने थागलिबदु थामदा उंथोंना यामना येंखरे चिंग अमदा लैरिबा मफम अदुगी जाति अमना लैरिबा मो मतौदु करमना लैगेदु खंगनिंबनिना मयामना थागलो नोय हिमाचल गिदु थागलो हाइदना येंग मदुददि येंगबदने नुपी मसादु थामदमा लुपा 50,000 हाइना फंग मदु तौद्रिङेददि सिंग खरा योनबदुमा थामदा लुपा 5,000 फावबा सिते अदुबु मदु महांगना नम्मगा थागतपदगिदि करि तौरे थामदा लुपा 60,000 मदुदगिदि खरा लेरकानदि 1,500,000 1,2,000 लाइबनिने इस मोय पाबुंग अदुदि अइखोइसु चेनेन मा हांगसिरा तो मदुगी नुक्सितुदनि ngasi मियाम पुनमन ngaunariसे करिनो मोय पाबुंग सेन फंगे हाइदैने सेन फंगदि अइखोइसु थागतपे याइना उतपे याइना याइने लोइनमा अदुबु अइना तौगदोरिबा थबुकतु करिनो हाइदना बोय कोलम से सांग होले हाइरगा कोक थादगदबनिने अइना उतकदोरिबदु अइखोइने लैरिबा अइखोइगी खुंगंगी अइखोइगी ओइरिबा मफम मसिगी मदुगी चटनरोन कांगलोन सिंदु मयेक सेंग उलबा अदुगा ngamlabadine मखादगा खरा लारिक लाइसुगा हैदना सबटाइटल गा थारबदि मालेम असिगी मियाम पुनमक येंगहलबदि अमुक हेनगदोरिबा जान येंगोय मसिदैदा तौफम लैतदन असोप अरेम वासोप वारेम अइखोइगी संस्कृति अइखोइगी कल्चर मसि पुनमक सिंग असि कायगदबा थबक्तुदि तौरोइदोबनि हाइबगी वानिने अहान मक्तदा मीना मणिपुर सिगुंबा तौबोरे मणिपुर लेरिबा मियामसे सुमना तौई मखोइगी चिंजाकसे सुमना साइ मखोइगे सिगुंबा पोचैसे थाबोरे मयामदा खंगनबदी करिसु कायबा लैथे अदुबु मथोंग मरम खंगदबा येंगबा नुंगाइतबा मतै मनाव केनबा अदुगा साग इनबा साग सामिनरगा मदैदा खुनिंगना थिंदनबा अदुगा फमुंगदा मसम पाइरगा चिंगनबा मदुदगी हेंतोखिदना मखादी तानिंगद्रेने मखादी तानिंगद्रे माइदा मोय पाबु येंगबदो ओंथोन वारबा कया लेखे वासो वारेमना मरोल अमा मसिदैदा अदुनि खजितंग अफबा हाइबदी ताबिनबा लैथे वासो वारेमदुबो हाइरबदी
ꯍꯧꯖꯤꯛꯀꯤ ꯃꯇꯝꯗ ꯑꯗꯨꯝ ꯐꯥꯎꯔꯦꯅꯦ ꯄꯨꯡꯐꯥꯎ ꯐꯥꯎꯔꯦꯅꯦ ꯇꯟꯖꯔꯦꯗ ꯃꯣꯏ ꯄꯥꯕꯨꯡ ꯑꯍꯟ ꯊꯪꯗꯅꯦ ꯍꯌꯦꯡ ꯐꯩꯔꯦꯡ ꯇꯨꯔꯦꯡꯒ ꯇꯧꯔꯨꯔꯒ ꯃꯇꯨꯡ ꯃꯅꯥꯎ ꯇꯧꯖꯔꯨꯔꯣꯏ ꯁꯦꯡꯗꯣꯛꯎ ꯀꯥꯏꯅ ꯍꯥꯏꯔꯛꯇꯅ ꯃꯗꯨꯕꯨꯗꯤ ꯁꯣꯏꯗ꯭ꯔꯕꯅꯤ ꯃꯇꯝ ꯈꯔꯒꯤ ꯃꯇꯨꯡꯗꯅꯦ ꯋꯥꯔꯛꯄꯤꯅꯕꯅꯅꯦ ꯄꯤꯛ ꯊꯜꯂꯀꯥꯟꯁꯤꯗ ꯃꯊꯪ ꯋꯥꯔꯛꯈꯤꯗꯣꯔꯤꯕꯅꯤꯗ ꯇꯧꯔꯤꯁꯦ ꯃꯣꯏ ꯄꯥꯕꯨꯡ ꯅꯃꯧ ꯅꯨꯄꯤꯒ ꯅꯆꯥꯅꯨꯄꯥꯒ ꯊꯣꯛꯂꯦ ꯌꯦꯡꯉꯨꯅꯦ ꯏꯃꯧ ꯅꯨꯄꯤꯁꯦ ꯀꯌꯥꯗ ꯅꯤꯡꯊꯤꯖꯔꯤꯕꯅꯣ ꯌꯦꯡꯉꯨꯅꯦ ꯌꯨꯝ ꯑꯁꯤꯗ ꯏꯃꯨꯡꯒꯤ ꯊꯕꯛ ꯏꯪꯈꯥꯡ ꯇꯧꯗꯨꯅ ꯂꯩꯕꯁꯤꯗ ꯃꯁꯛ ꯑꯁꯤ ꯑꯩꯈꯣꯏꯅ ꯐꯖꯩ ꯈꯪꯗꯕꯒꯤꯅꯤꯅꯦ ꯌꯦꯡꯉꯨꯅꯦꯁꯦ ꯃꯆꯥ ꯑꯅꯤ ꯁꯨꯔꯕꯅꯤ ꯅꯃꯧ ꯅꯨꯄꯤꯁꯤ ꯌꯦꯡꯉꯨꯅꯦ ꯍꯩ ꯃꯤꯒꯤ ꯃꯃꯥꯡꯗ ꯌꯥꯝ ꯆꯥꯎꯊꯣꯛꯆꯅꯤꯡꯉꯥꯏ ꯑꯣꯏꯔꯤꯕꯅꯤ ꯑꯗꯨꯕꯨꯗꯤ ꯀꯔꯤꯅꯣ ꯅꯆꯥꯅꯨꯄꯥꯅ ꯄꯥꯝꯅ ꯂꯧꯔꯛꯈꯤꯕꯅꯤ ꯑꯗꯨꯕꯨꯗꯤ ꯅꯣꯡꯃꯇꯁꯨ ꯀꯣꯏꯕ ꯆꯠꯄ ꯐꯪꯗꯕ ꯍꯟꯗꯛꯇꯤ ꯀꯔꯤꯅꯣ ꯃꯈꯣꯏ ꯑꯅꯤꯅ ꯀꯦꯛꯈꯠꯂꯛꯄꯁꯤꯅ ꯅꯆꯥꯅꯨꯄꯥꯒ ꯅꯃꯧ ꯅꯨꯄꯤꯒ ꯑꯃꯨꯛ ꯀꯔꯤꯅꯣ ꯚꯤꯗꯤꯑꯣꯒ ꯅꯝꯗꯅ ꯑꯃꯨꯛ ꯚꯤꯗꯤꯑꯣ ꯊꯥꯒꯠꯂꯗꯤ ꯀꯔꯝ ꯍꯥꯏꯅ ꯇꯧꯅꯤ ꯑꯩ ꯀꯔꯤꯁꯨ ꯀꯥꯏꯗꯦꯅꯦ ꯃꯤꯅ ꯌꯦꯡꯕ ꯌꯥꯕ ꯑꯗꯨꯒ ꯑꯩꯈꯣꯏꯅ ꯌꯦꯡꯕ ꯌꯥꯕ ꯍꯥꯏꯕ ꯂꯩꯅꯦ ꯁꯣꯁꯤꯌꯦꯜ ꯃꯤꯗꯤꯌꯥꯗ ꯂꯣꯏꯅ ꯊꯥꯒꯠꯇ꯭ꯔꯕꯁꯨ ꯑꯩꯈꯣꯏ ꯃꯁꯦꯟ ꯌꯦꯡꯕꯒꯤꯗꯤ ꯀꯩꯁꯨ ꯀꯥꯏꯕ ꯂꯩꯇꯦ ꯃꯈꯣꯏ ꯑꯅꯤꯒꯤ ꯑꯣꯏꯕ ꯚꯤꯗꯤꯑꯣ ꯐꯣꯇꯣ ꯈꯔ ꯀꯥꯞꯄꯛꯑꯣꯅ ꯍꯥꯏꯌꯨ ꯑꯗꯨꯒ ꯑꯩꯈꯣꯏꯁꯨ ꯌꯦꯡꯅꯤꯗꯅ ꯍꯣꯏ ꯏꯕꯨꯡꯉꯣ ꯊꯣꯛꯂꯛꯑꯕ꯭ꯔꯥ ꯅꯈꯣꯏ ꯏꯃꯥ ꯑꯩ ꯊꯣꯛꯆꯔꯦ ꯄꯥꯕꯨꯡ ꯏꯃꯥ ꯑꯩꯈꯣꯏ ꯆꯠꯆꯔꯨꯈꯤꯒꯦ ꯍꯣꯏ ꯑꯩ ꯊꯦꯡꯉꯛꯀꯅꯨꯀꯣ ꯄꯥꯕꯨꯡ ꯊꯦꯡꯗꯤ ꯊꯦꯡꯉꯣꯏ ꯑꯉꯥꯡꯁꯤꯡꯗꯣ ꯄꯥꯕꯨꯡꯅ ꯃꯗꯨꯒꯤꯗꯤ ꯀꯔꯤꯝ ꯈꯜꯂꯨꯅꯨꯅꯦ ꯑꯩꯅ ꯂꯣꯏꯅ ꯂꯧꯔꯗꯕꯅꯤ ꯍꯜꯂꯒꯅ ꯃꯥꯒ ꯑꯗꯨꯝ ꯁꯥꯟꯅꯗꯅ ꯑꯗꯨꯝ ꯂꯩꯖꯅꯤ ꯉꯁꯤꯒꯤꯗꯤ ꯅꯨꯡꯊꯤꯟꯒꯤꯁꯨ ꯇ꯭ꯌꯨꯁꯟ ꯀꯔꯤꯗꯣ ꯂꯣꯏꯅ ꯁꯨꯇꯤ ꯊꯥꯔꯣ ꯍꯥꯏꯗꯅ ꯍꯥꯏꯈ꯭ꯔꯕꯅꯤ ꯄꯥꯕꯨꯡ ꯑꯗꯨꯗꯤ ꯑꯩ ꯒꯥꯔꯤꯗ ꯄꯣꯠ ꯆꯩꯁꯦ ꯑꯝꯇ ꯍꯥꯞꯆꯤꯟꯖꯒꯦ ꯆꯠꯂꯣ ꯏꯕꯦꯝꯃ ꯍꯣꯔꯦꯟ ꯅꯣꯏ ꯂꯧꯀꯣꯏ ꯄꯥꯠꯇꯒ ꯀꯣꯏꯕ ꯆꯠꯄ ꯑꯗꯨꯒꯅꯦ ꯑꯇꯩ ꯀꯩꯊꯦꯜꯗ ꯆꯠꯄꯒꯥꯏꯗꯣ ꯐꯣꯇꯣꯒ ꯀꯥꯞꯄꯒꯅꯦ ꯀꯔꯤꯅꯣ ꯅꯣꯏꯒꯤ ꯐꯥꯁ ꯐꯨꯗ ꯍꯥꯏꯕ꯭ꯔꯥ ꯀꯔꯤꯅꯣ ꯔꯦꯁꯇꯨꯔꯦꯟꯒ ꯍꯥꯏꯕ꯭ꯔꯥ ꯑꯗꯩꯗꯅꯦ ꯆꯥꯕ ꯊꯛꯄꯩꯒꯗꯣ ꯐꯣꯇꯣ ꯀꯥꯞꯄꯒ ꯊꯥꯒꯠꯂꯣ ꯏꯃꯥ ꯑꯩꯗꯤ ꯑꯗꯨꯒꯨꯝꯕ ꯑꯃꯠꯇꯁꯨ ꯍꯩꯁꯨ ꯍꯩꯇꯅ ꯍꯩꯃꯥ ꯏꯆꯥ ꯅꯨꯄꯥ ꯂꯣꯏꯅ ꯍꯩꯔꯤꯗꯨꯗꯤ ꯊꯥꯒꯠꯂꯛꯇ꯭ꯔꯁꯨꯅꯦ ꯅꯝꯃꯒ ꯑꯣꯏꯔꯁꯨ ꯄꯣꯔꯛꯎꯀꯣ ꯑꯗꯨꯒꯅꯦ ꯅꯣꯏꯒꯤ ꯍꯧꯖꯤꯛꯀꯥꯟꯒꯤ ꯐꯦꯁꯕꯨꯛ ꯑꯗꯨ ꯅꯣꯏꯒꯤ ꯀꯔꯤ ꯏꯟꯁꯇꯥꯒ꯭ꯔꯥꯝ ꯑꯗꯨ ꯑꯗꯥ ꯀꯥꯏꯅ ꯇꯧꯕꯗꯣ ꯃꯗꯨꯗꯒ ꯊꯥꯒꯠꯇꯅ ꯈꯣꯠꯇꯅ ꯃꯤꯅ ꯌꯥꯝ ꯉꯥꯡꯅꯕꯅꯤꯀꯣ ꯃꯇꯩ ꯃꯅꯥꯎ ꯀꯦꯟꯅꯕꯗꯣ ꯅꯣꯏ ꯄꯥꯕꯨꯡ ꯏꯕꯥꯅꯤ ꯍꯧꯖꯤꯛꯇꯁꯨ ꯋꯥ ꯉꯥꯡꯅꯔꯝꯃꯤꯕꯅꯤ ꯏꯃꯥ ꯑꯗꯨꯒꯨꯝꯕ ꯑꯃꯠꯇ ꯇꯧꯔꯣꯏꯌꯦ ꯃꯥꯒꯤ ꯐꯣꯟꯗ ꯐꯣꯇꯣꯒꯨꯝꯕ ꯑꯃꯅꯤ ꯅꯝꯃꯛꯄꯗꯣ ꯍꯜꯂꯛꯑꯒ ꯏꯃꯥ ꯅꯁꯥ ꯁꯣꯏꯗꯅ ꯎꯠꯆꯒꯦ ꯑꯩ ꯆꯠꯆꯔꯨꯈꯤꯒꯦ ꯆꯠꯂꯣ ꯊꯦꯡꯈ꯭ꯔꯦ ꯍꯩ ꯑꯗꯒꯤ ꯕꯦꯛ ꯃꯆꯥꯗꯨ ꯄꯨꯗꯣꯏ ꯅꯠꯇ꯭ꯔꯣ ꯅꯪꯕꯣ ꯍꯣꯏ ꯏꯃꯥ ꯀꯥꯎꯒꯦ ꯇꯧꯏ ꯍꯩ ꯀꯥꯎꯕ ꯌꯥꯕ ꯅꯠꯇꯦꯅꯦ ꯆꯦꯛꯁꯜꯂꯨꯀꯣ ꯊꯕꯛ ꯆꯠꯄꯗ ꯀꯌꯥꯗ ꯅꯤꯡꯊꯤꯖꯈ꯭ꯔꯕꯅꯣ ꯌꯦꯡꯉꯣ ꯅꯃꯧ ꯅꯨꯄꯤꯅ ꯁꯤꯔꯤꯕ ꯂꯤꯛ ꯀꯣꯟ ꯃꯌꯥꯝꯁꯤꯕꯨ ꯀꯔꯤꯅꯣ ꯅꯍꯥꯟ ꯃꯈꯩꯗꯤ ꯎꯗꯦꯗ ꯅꯆꯥ ꯅꯨꯄꯥꯅ ꯁꯥꯕꯤꯔꯤꯔꯥ ꯃꯥꯒꯤ ꯃꯌꯨꯝꯗꯒꯤ ꯌꯥꯎꯔꯛꯄ꯭ꯔꯅꯦ ꯁꯤꯕꯣ ꯅꯍꯥꯟ ꯃꯈꯩꯗꯤ ꯎꯗꯦꯗ ꯃꯥꯒꯤꯁꯨ ꯈꯔ ꯑꯗꯨꯝ ꯍꯥꯟꯅꯒꯤ ꯌꯥꯎꯖꯔꯛꯄꯅꯤ ꯅꯆꯥꯅꯨꯄꯥꯅꯁꯨ ꯃꯥꯒꯤꯅꯦꯅ ꯁꯥꯕꯤꯕꯅꯤ ꯃꯥꯅꯗꯤ ꯊꯣꯏꯅꯁꯨ ꯀꯣꯏꯕ ꯆꯠꯄꯁꯨ ꯄꯨꯕꯤꯗ꯭ꯔꯕꯅꯤꯅ ꯁꯤꯐꯝ ꯂꯩꯇꯗꯅꯅꯦ ꯅꯍꯥꯟꯈꯩ ꯂꯤꯛꯁꯤꯡ ꯑꯁꯦ ꯑꯃꯠꯇ ꯁꯤꯗ꯭ꯔꯕꯅꯤ ꯉꯁꯤꯗꯤ ꯂꯣꯏꯅꯕꯨ ꯁꯤꯔꯒ ꯊꯣꯛꯂꯛꯑꯦ ꯑꯣꯟꯊꯣꯛꯅꯕꯨ ꯐꯖꯈ꯭ꯔꯦ ꯇꯧꯔꯤꯁꯦ ꯌꯦꯡꯉꯨꯅꯦ ꯂꯦꯝꯖꯈ꯭ꯔꯦ ꯐꯖꯈ꯭ꯔꯦ ꯁꯅꯥ ꯍꯥꯏꯕꯁꯤ ꯅꯨꯄꯤꯒꯤꯗꯤ ꯂꯩꯇꯦꯡ ꯑꯃꯅꯤ ꯑꯗꯨꯕꯨ ꯁꯨꯡꯂꯩ ꯂꯩꯖꯗꯕ ꯅꯨꯄꯤꯅꯁꯨ ꯁꯅꯥ ꯁꯤꯗꯅꯅꯦ ꯃꯁꯥꯒꯤ ꯂꯩꯖꯕ ꯈꯦꯔꯒ ꯈꯔ ꯊꯣꯛꯂꯛꯄ ꯃꯇꯝꯗꯁꯨ ꯄꯪꯐ ꯑꯃ ꯐꯖꯩꯗ ꯃꯃꯥ ꯍꯣꯏꯅ ꯅꯍꯥꯟꯋꯥꯏ ꯃꯧ ꯑꯣꯏꯕ ꯃꯇꯝꯗꯁꯨ ꯑꯩꯅ ꯅꯤꯡꯊꯤ ꯅꯨꯡꯉꯥꯏꯅ ꯁꯅꯥ ꯁꯥꯕꯤꯕ ꯉꯝꯈꯤꯗꯦ ꯑꯗꯨꯕꯨ ꯑꯩ ꯃꯃꯥ ꯍꯣꯏꯗꯤ ꯁꯨꯡꯀꯦ ꯀꯦꯗꯅ ꯍꯦꯛꯇ ꯐꯖꯕ ꯍꯥꯏꯕꯗꯨꯅꯤ ꯀꯔꯤꯅꯣ ꯍꯅꯨꯊꯪꯁꯤꯗ ꯑꯃꯨꯛ ꯏꯔꯥꯡ ꯑꯃꯨꯛ ꯇꯧꯁꯜꯂꯛꯏ ꯏꯔꯥꯡ ꯅꯠꯇꯦꯅꯦ ꯑꯁꯦꯡꯕꯅꯤꯅꯦ ꯍꯥꯏꯔꯤꯁꯦ ꯑꯩꯈꯣꯏꯒꯤ ꯃꯇꯝꯗꯕꯨ ꯀꯔꯤ ꯀꯦꯅꯤꯡꯉꯥꯏ ꯂꯩꯈꯤꯒꯦ ꯃꯅꯝ ꯅꯨꯡꯁꯤꯕ ꯍꯧꯖꯤꯛꯀꯥꯟꯒꯤ ꯇꯩꯅꯕꯁꯤꯕꯨ ꯂꯩꯈꯤꯕ꯭ꯔꯥꯅꯦ ꯍꯧꯖꯤꯛꯇꯤ ꯑꯃꯨꯛ ꯊꯣꯏꯕ ꯀꯣꯛꯇ ꯊꯥꯎ ꯈꯔ ꯇꯩꯔꯒ ꯃꯥꯏꯗ ꯄꯥꯎꯗꯔ ꯈꯔ ꯇꯩꯔ ꯆꯠꯅꯔꯝꯕꯗꯨ ꯄꯥꯎꯗꯔꯗꯨ ꯇꯩꯗ꯭ꯔꯤꯉꯩꯗꯒꯤ ꯍꯧꯅ ꯍꯧꯖꯤꯛꯀꯥꯟꯗꯤ ꯐꯤꯁ ꯃꯍꯤ ꯃꯔꯥꯡ ꯀꯥꯞꯄꯤ ꯍꯥꯏꯔꯒ ꯃꯥꯏꯗꯨꯗ ꯑꯃꯃꯨꯛ ꯇꯩꯁꯜꯂꯤ ꯃꯗꯨꯗꯒꯤ ꯃꯔꯣꯟ ꯑꯃꯃꯨꯛ ꯇꯩꯁꯜꯂꯤ ꯃꯔꯣꯟ ꯑꯃꯃꯨꯛ ꯇꯩꯁꯜꯂꯤ ꯃꯗꯨꯗꯒꯤ ꯃꯤꯊꯨꯞ ꯑꯃꯨꯛ ꯌꯦꯛꯏ ꯃꯤꯊꯨꯞ ꯑꯃꯨꯛ ꯍꯥꯞꯄꯤ ꯃꯤꯊꯨꯞ ꯑꯃꯨꯛ ꯅꯞꯄꯤ ꯃꯗꯨꯗꯒꯤ ꯃꯤꯠꯁꯤ ꯈꯛꯇꯗ ꯊꯥꯗꯕꯗ ꯄꯨꯡꯈꯥꯏ ꯑꯃꯅꯤ ꯊꯕꯛ ꯆꯠꯁꯤ ꯍꯥꯏꯕꯗ ꯅꯨꯄꯤ ꯑꯃꯅ ꯀꯦꯕ ꯃꯇꯝꯗ ꯄꯨꯡꯈꯥꯏ ꯑꯃꯗꯁꯨ ꯂꯣꯏꯕ ꯅꯥꯏꯗꯦꯅꯦ ꯃꯥꯏꯒꯤ ꯃꯇꯦꯛꯇꯨ ꯈꯛꯇꯪ ꯀꯦꯕꯗ ꯑꯗꯨꯛ ꯀꯨꯏꯅ ꯆꯪꯂꯕꯗꯤ ꯍꯛꯆꯥꯡ ꯄꯨꯝꯅꯃꯛꯁꯤꯡꯅ ꯁꯤ ꯀꯦꯔꯛꯂꯕꯗꯤ ꯅꯣꯡꯃꯗꯤ ꯅꯨꯄꯤꯗꯗꯤ ꯀꯣꯟꯅꯔꯣꯏ ꯍꯥꯏꯔꯤꯅꯦ ꯀꯗꯥꯏꯗꯒꯤꯅꯣ ꯃꯣꯏ ꯄꯥꯕꯨꯡ ꯑꯩꯈꯣꯏꯗꯤ ꯑꯗꯨꯃꯥꯏꯅ ꯀꯦꯕꯁꯨ ꯑꯃꯠꯇꯁꯨ ꯅꯠꯇꯅ ꯑꯗꯨꯅꯤꯅꯦ ꯑꯩꯅ ꯍꯥꯏꯔꯤꯁꯦ ꯅꯣꯏ ꯑꯩꯈꯣꯏꯒꯤ ꯃꯇꯝꯗꯗꯤ ꯂꯩꯔꯝꯕ ꯅꯠꯇꯦ ꯍꯥꯏꯕ ꯑꯗꯨꯅꯅꯤ ꯌꯦꯡꯉꯨ
ꯍꯧꯖꯤꯛꯇꯤ ꯃꯇꯝ ꯆꯪꯅ ꯀꯦꯅꯔꯕꯅꯤꯅ ꯃꯥꯏꯗꯨ ꯍꯦꯛꯇꯃꯛ ꯌꯥꯡꯅ ꯇꯥꯊꯣꯛꯄꯗꯤ ꯄꯥꯝꯅꯗ꯭ꯔꯦꯗꯅ ꯃꯗꯨꯅ ꯃꯥꯏꯗꯨ ꯐꯖꯔꯤꯉꯩ ꯃꯅꯨꯡ ꯑꯗꯨꯗ ꯊꯕꯛ ꯆꯠꯂꯨ ꯍꯜꯂꯦꯔꯒ ꯃꯗꯨꯗꯒꯤ ꯅꯣꯏ ꯍꯧꯖꯤꯛꯀꯥꯟꯒꯤ ꯀꯦꯔꯦꯠ ꯀꯔꯥꯇꯤ ꯁꯥꯟꯅꯕꯗꯨ ꯉꯥꯏꯅꯦ ꯅꯨꯄꯤꯅ ꯖꯒꯣꯏ ꯁꯥꯕꯕꯨ ꯁꯦ ꯂꯩꯗꯅ ꯁꯨꯃꯥꯏꯅ ꯍꯔꯥꯎꯔꯦ ꯁꯨꯃꯥꯏꯅ ꯂꯩꯔ ꯁꯥꯕꯗꯨ ꯃꯗꯨꯗꯤ ꯇꯣꯛꯈ꯭ꯔꯦ ꯁꯦ ꯁꯨꯃꯥꯏꯅ ꯇꯧꯔꯒ ꯁꯨꯃꯥꯏꯅ ꯈꯨꯠꯇꯨ ꯊꯦꯛꯑ ꯖꯒꯣꯏ ꯁꯥꯕꯗꯨ ꯇꯣꯛꯈ꯭ꯔꯦ ꯍꯧꯖꯤꯛꯇꯤ ꯑꯃꯨꯛꯇꯣꯏꯕ ꯁꯦ ꯃꯤ ꯊꯤꯟꯅꯕꯗꯧꯅ ꯍꯨ ꯍꯥ ꯕ꯭ꯔꯨꯁꯂꯤꯒꯤ ꯀꯤꯛ ꯊꯤꯟꯅꯕꯗꯣ ꯑꯗꯨꯒꯨꯝꯕꯅꯤ ꯁꯦ ꯁꯨꯃꯥꯏꯅ ꯇꯧꯗꯅ ꯈꯨꯅꯤꯡꯅ ꯑꯃꯨꯛ ꯊꯤꯟ ꯈꯨꯃꯥꯡ ꯑꯃꯨꯛ ꯊꯤꯟ ꯃꯗꯨꯗꯒꯤ ꯃꯊꯣꯡ ꯃꯔꯝ ꯈꯪꯗ ꯂꯤꯠꯂꯤꯕ ꯐꯨꯔꯤꯠꯇꯨꯅ ꯃꯗꯒꯤ ꯁꯦꯠꯂꯤꯕ ꯐꯤꯖꯦꯠꯇꯨꯅ ꯃꯗꯒꯤꯗꯤ ꯐꯖꯔꯦ ꯃꯈꯥꯗꯗꯤ ꯀꯣꯃꯦꯟ ꯄꯥꯕꯗꯤ ꯅꯨꯡꯉꯥꯏꯔꯦꯅꯦ ꯋꯥꯍꯩꯗꯨ ꯁꯣꯝ ꯅꯥꯀꯟꯗꯗꯤ ꯊꯤꯅ ꯊꯥꯔꯤꯗꯨ ꯀꯔꯤꯒꯤꯅꯣ ꯑꯁꯣꯝꯗ ꯇꯧꯊꯣꯔꯛꯏꯗꯨꯅ ꯊꯤꯕ ꯃꯑꯣꯡꯗ ꯇꯧꯔꯕꯅꯤꯅ ꯋꯥꯍꯩꯗꯨꯁꯨ ꯑꯗꯨꯝ ꯊꯤꯔꯦꯅꯦ ꯐꯗꯤ ꯐꯖꯕꯅꯤ ꯍꯥꯏꯕꯨ ꯃꯌꯥꯝꯒ ꯃꯥꯟꯅꯗꯕ ꯆꯠꯅꯗꯕ ꯃꯑꯣꯡ ꯑꯃꯗ ꯍꯧꯗꯣꯔꯛꯄꯗꯨꯗꯗꯤ ꯃꯤꯌꯥꯝꯅ ꯉꯥꯡꯂꯤꯕꯅꯤ ꯆꯩꯔꯤꯕꯅꯤꯗꯅ ꯃꯣꯏ ꯄꯥꯕꯨꯡ ꯀꯔꯤ ꯍꯥꯏꯒꯗꯕꯅꯣ ꯈꯪꯗꯦ ꯃꯈꯣꯏꯅ ꯇꯧꯔꯤꯕꯗꯣ ꯑꯩꯈꯣꯏꯅꯕꯨꯗꯤ ꯍꯩꯔꯨꯕ ꯅꯠꯇ꯭ꯔꯦ ꯐꯖꯨ ꯐꯖꯩ ꯌꯦꯡꯁꯨ ꯌꯦꯡꯅꯤꯡꯗꯦ ꯍꯥꯏꯕꯗꯨꯅꯤ ꯍꯥꯏꯔꯨꯔꯒꯅꯦ ꯅꯣꯏꯅ ꯐꯪꯖꯔꯛꯇ꯭ꯔꯒ ꯑꯩꯈꯣꯏꯅ ꯇꯧꯕꯁꯤ ꯎꯔꯒ ꯀꯜꯂꯛꯏꯅꯤ ꯍꯥꯏꯗꯅꯁꯨ ꯍꯥꯏꯒꯗꯧꯔꯤꯕꯅꯤ ꯃꯗꯨ ꯄꯨꯝꯅꯃꯛꯁꯤꯡ ꯑꯗꯨ ꯌꯥꯕ ꯅꯠꯇꯦꯅꯦ ꯑꯩꯈꯣꯏꯒꯤ ꯆꯠꯅꯕꯤ ꯍꯥꯏꯕꯁꯤꯗꯤ ꯃꯤꯅꯁꯨ ꯈꯛ ꯍꯦꯛ ꯃꯨꯟꯕ ꯉꯝꯃꯣꯏꯅꯦ ꯏꯁꯥꯒꯤ ꯆꯠꯅꯕꯤ ꯏꯁꯥꯒꯤ ꯑꯥꯏꯗꯦꯟꯇꯤꯇꯤ ꯍꯦꯛ ꯂꯩꯔꯤꯕ ꯃꯈꯩ ꯑꯩꯈꯣꯏꯕꯨ ꯑꯋꯥꯡꯕ ꯊꯥꯛꯇ ꯂꯩꯒꯗꯣꯏꯅꯤ ꯃꯤꯒꯤ ꯐꯠꯇꯕ ꯃꯇꯧ ꯃꯌꯥꯝꯗꯨ ꯇꯝꯁꯤꯜꯂꯦ ꯍꯥꯏꯔꯦꯔꯒ ꯑꯩꯈꯣꯏꯅ ꯃꯗꯨꯗ ꯑꯦꯄ꯭ꯂꯥꯏ ꯇꯧ ꯂꯩꯔꯕꯗꯤ ꯑꯩꯈꯣꯏ ꯃꯨꯠꯈꯤꯒꯗꯧꯔꯤꯕꯅꯤꯅꯦ ꯀꯥꯟꯅꯗꯦꯁꯦ ꯃꯣꯏ ꯄꯥꯕꯨꯡ ꯅꯆꯥꯒ ꯅꯃꯧꯒꯁꯦ ꯒꯥꯔꯤ ꯀꯥꯈꯠꯈ꯭ꯔꯦ ꯂꯥꯛꯑꯣ ꯈꯨꯠ ꯑꯃꯇꯪ ꯍꯥꯏꯕꯤꯔꯨꯁꯤ ꯂꯥꯛꯑꯣ ꯍꯩ ꯏꯃꯥ ꯆꯠꯂꯨꯈꯤꯒꯦ ꯄꯥꯕꯨꯡ ꯆꯠꯂꯣ ꯐꯖꯅꯅꯦ ꯃꯇꯝ ꯆꯥꯅ ꯍꯜꯂꯛꯎꯀꯣ ꯕꯥꯏ ꯀꯌꯥꯗ ꯅꯨꯡꯁꯤꯈ꯭ꯔꯕꯅꯣ ꯌꯦꯡꯉꯨꯅꯦ ꯑꯁꯨꯝꯅ ꯈꯨꯡꯒꯪ ꯑꯃꯗ ꯔꯥꯀꯦꯁ ꯀꯧꯕ ꯃꯤꯑꯣꯏ ꯑꯃ ꯂꯩꯔꯝꯃꯤ ꯃꯍꯥꯛ ꯁꯦꯟ ꯊꯨꯝ ꯄꯥꯏꯕ ꯏꯃꯨꯡ ꯑꯃꯒꯤ ꯃꯆꯥꯅꯤ ꯃꯗꯨꯗ ꯅꯠꯇꯅ ꯃꯍꯥꯛꯁꯨ ꯁꯦꯜ ꯄꯥꯏꯕ ꯃꯤꯑꯣꯏ ꯑꯃꯈꯛ ꯃꯍꯥꯛꯀꯤ ꯂꯣꯏꯅꯕꯤ ꯃꯃꯤꯡꯅ ꯄ꯭ꯔꯤꯇꯤ ꯌꯨꯝꯒꯤ ꯍꯥꯎꯁꯋꯥꯏꯐ ꯑꯣꯏꯅ ꯍꯥꯏꯕꯗꯤ ꯏꯃꯨꯡꯒꯤ ꯊꯕꯛ ꯏꯪꯈꯥꯡ ꯇꯧꯗꯨꯅ ꯑꯗꯨꯃꯛ ꯂꯩꯕ ꯅꯨꯄꯤ ꯑꯃꯅꯤ ꯃꯈꯣꯏ ꯑꯅꯤꯃꯛꯀꯤ ꯃꯆꯥ ꯑꯅꯤꯈꯛ ꯂꯩꯔꯦ ꯃꯆꯥ ꯑꯅꯤꯃꯛ ꯁ꯭ꯀꯨꯜꯗ ꯊꯥꯗꯣꯛꯈ꯭ꯔꯒ ꯅꯨꯃꯤꯠ ꯑꯗꯨꯗꯤ ꯃꯈꯣꯏꯅꯤ ꯀꯣꯏꯕ ꯆꯠꯂꯨꯁꯤ ꯍꯥꯏꯗꯅ ꯃꯃꯥ ꯃꯄꯥꯗꯒꯤ ꯑꯌꯥꯕ ꯂꯧꯔꯒ ꯅꯤꯡꯊꯤꯖꯅ ꯇꯔꯨ ꯇꯅꯥꯟꯅ ꯀꯦꯔꯒ ꯀꯣꯏꯕ ꯆꯠꯈꯤꯔꯝꯃꯤ ꯑꯃꯔꯣꯝꯗ ꯔꯥꯀꯦꯁ ꯑꯃꯗꯤ ꯄ꯭ꯔꯤꯇꯤ ꯃꯊꯧ ꯆꯤꯟꯕꯅ ꯅꯣꯡꯃꯇꯁꯨ ꯑꯁꯨꯝꯅ ꯀꯣꯏꯕ ꯆꯠꯄ ꯐꯪꯖꯔꯝꯗꯦ ꯑꯗꯨꯕꯨ ꯃꯅꯦ ꯃꯀꯨꯗꯒꯤ ꯑꯌꯥꯕ ꯂꯧꯖꯔꯒ ꯃꯈꯣꯏ ꯑꯅꯤ ꯅꯨꯃꯤꯠ ꯑꯁꯤꯗꯗꯤ ꯅꯤꯡꯊꯤꯖꯅ ꯀꯦꯔꯒ ꯃꯐꯝ ꯀꯌꯥꯗ ꯃꯈꯣꯏꯅꯤ ꯀꯣꯏꯕ ꯆꯠꯂꯝꯃꯤ ꯑꯃꯔꯣꯝꯗ ꯃꯀꯨꯕꯣꯛ ꯑꯃꯗꯤ ꯃꯅꯦꯝꯕꯣꯛꯅ ꯃꯈꯣꯏꯒꯤ ꯃꯁꯨ ꯑꯅꯤ ꯑꯗꯨ ꯁ꯭ꯀꯨꯜꯗꯒꯤ ꯂꯧꯔꯨꯔꯕ ꯃꯇꯨꯡꯗ ꯌꯨꯝꯗ ꯁꯥꯟꯅꯗꯨꯅ ꯂꯩꯔꯝꯃꯤ ꯑꯃꯗꯤ ꯃꯆꯥꯒ ꯃꯃꯧꯒ ꯍꯜꯂꯛꯄꯗꯨ ꯈꯧꯔꯥꯡꯅ ꯉꯥꯏꯗꯨꯅ ꯂꯩꯔꯝꯃꯤ ꯑꯃꯔꯣꯝꯗ ꯔꯥꯀꯦꯁ ꯑꯃꯗꯤ ꯄ꯭ꯔꯤꯇꯤ ꯃꯅꯤꯄꯨꯔꯒꯤ ꯃꯐꯝ ꯌꯦꯡꯕ ꯌꯥꯕ ꯀꯣꯏꯕ ꯌꯥꯕ ꯃꯌꯥꯝꯅ ꯆꯠꯅꯔꯤꯕ ꯄꯥꯛ ꯃꯈꯣꯏ ꯑꯅꯤꯁꯨ ꯃꯊꯪ ꯑꯗꯨꯃꯛ ꯆꯠꯈꯤꯔꯝꯃꯤ ꯅꯨꯃꯤꯠ ꯑꯗꯨ ꯌꯥꯝꯅ ꯅꯨꯡꯉꯥꯏꯕ ꯍꯥꯏꯕꯗු ꯃꯈꯣꯏ ꯑꯅꯤꯒꯤ ꯑꯣꯏꯈꯤꯔꯝꯃꯤ ꯑꯁꯨꯝꯅ ꯃꯐꯝ ꯀꯌꯥꯗ ꯐꯣꯇꯣ ꯀꯥꯞꯃꯤꯟꯅꯈꯤ ꯚꯤꯗꯤꯑꯣ ꯃꯇꯦꯛ ꯑꯃꯁꯨ ꯑꯗꯨꯃꯛ ꯅꯝꯈꯤ ꯃꯅꯦꯝꯒ ꯃꯀꯨꯒꯅ ꯚꯤꯗꯤꯑꯣ ꯑꯃꯗꯤ ꯐꯣꯇꯣ ꯅꯝꯃꯛꯑꯣ ꯍꯥꯏꯕꯗꯨ ꯄ꯭ꯔꯤꯇꯤꯅꯁꯨ ꯃꯍꯥꯛꯀꯤ ꯃꯄꯨꯔꯣꯏꯕꯗ ꯍꯥꯏꯕꯗꯒꯤ ꯃꯈꯣꯏ ꯑꯅꯤꯅ ꯆꯠꯂꯤꯕ ꯃꯐꯝꯁꯤꯡ ꯑꯗꯨꯗ ꯚꯤꯗꯤꯑꯣ ꯑꯃꯗꯤ ꯐꯣꯇꯣ ꯀꯌꯥꯁꯨ ꯅꯝꯖꯈꯤ ꯑꯁꯨꯝꯅ ꯃꯈꯣꯏ ꯑꯅꯤ ꯃꯐꯝ ꯀꯌꯥꯗ ꯆꯠꯂꯨꯔꯕ ꯃꯇꯨꯡꯗ ꯌꯥꯆꯪꯉꯛꯄ ꯃꯇꯝ ꯑꯣꯏꯈꯤ ꯑꯃꯗꯤ ꯃꯈꯣꯏ ꯑꯅꯤꯅ ꯐꯥꯁꯠ ꯐꯨꯗ ꯑꯃꯗ ꯆꯥ ꯊꯛꯇꯨꯅ ꯋꯥꯔꯤ ꯋꯥꯇꯥꯏ ꯁꯥꯟꯅꯗꯨꯅ ꯀꯦꯅꯖꯔꯝꯃꯤ ꯄ꯭ꯔꯤꯇꯤ ꯀꯩꯗꯧꯔꯒꯦꯗ ꯉꯁꯤꯗꯤ ꯌꯥꯝꯅ ꯐꯖꯩ ꯅꯪꯁꯤ ꯀꯩꯅꯣ ꯍꯥꯏꯁꯤꯕꯣ ꯑꯩꯅ ꯅꯍꯥꯟ ꯃꯈꯩ ꯀꯦꯊꯣꯛꯇꯅ ꯀꯦꯕꯁꯤꯗ ꯅꯣꯛꯅꯔꯤꯔꯥ ꯍꯥꯏꯁꯨ ꯈꯪꯗ꯭ꯔꯦ ꯅꯣꯛꯅꯕ ꯅꯠꯇꯦ ꯑꯁꯦꯡꯕꯅꯤ ꯉꯁꯤꯗꯤ ꯅꯪ ꯌꯥꯝꯅ ꯐꯖꯩ ꯀꯩꯅꯣ ꯍꯥꯏꯁꯤꯕꯣ ꯀꯌꯥꯝ ꯐꯖꯔꯒꯦ ꯍꯥꯏꯁꯤꯕꯣ ꯌꯥꯝꯅ ꯐꯖꯩ ꯑꯗꯨꯛꯀꯤ ꯃꯇꯤꯛ ꯆꯤꯡꯂꯦꯝ ꯌꯦꯡꯉꯣ ꯃꯤꯠꯇꯨ ꯑꯩꯉꯣꯟꯗ ꯌꯦꯡꯉꯣ ꯀꯩꯅꯣ ꯍꯥꯏꯁꯤꯕꯣ ꯃꯤ ꯃꯌꯥꯝ ꯑꯃ ꯂꯩꯔꯤꯁꯤꯗꯤ ꯀꯔꯤꯅꯣ ꯀꯩꯗꯧꯏ ꯍꯥꯏꯒꯦ ꯐꯝꯃꯤꯟꯅꯔꯤꯕ ꯑꯩꯉꯣꯟꯗ ꯌꯦꯡꯗꯗꯅ ꯀꯅꯥꯗ ꯌꯦꯡꯒꯦ ꯍꯥꯏꯔꯤꯅꯣ ꯀꯔꯤꯅꯣ ꯃꯤꯅ ꯄꯥꯈꯪ ꯂꯩꯁꯥꯕꯤꯁꯨ ꯅꯠꯇꯅ ꯃꯧ ꯑꯁꯤꯒ ꯃꯄꯨꯔꯣꯏꯕꯒ ꯂꯥꯛꯑꯒ ꯀꯦꯅꯔꯦꯅ ꯍꯥꯏꯕ ꯇꯥꯔꯦ ꯀꯔꯤꯅꯣ ꯃꯧ ꯍꯥꯏꯕ ꯑꯗꯨꯒ ꯂꯩꯁꯥꯕꯤ ꯍꯥꯏꯕ ꯑꯍꯜ ꯍꯥꯏꯕ ꯅꯍꯥ ꯍꯥꯏꯕ ꯂꯩꯕ꯭ꯔꯣ ꯅꯨꯡꯁꯤꯕ ꯍꯥꯏꯕꯗꯨꯗꯤ ꯅꯨꯡꯁꯤꯕꯅꯤ ꯅꯨꯡꯁꯤꯅ ꯑꯩꯉꯣꯟꯗ ꯁꯤ ꯌꯦꯡꯉꯣꯕ ꯀꯔꯤꯅꯣ ꯏꯀꯥꯏꯖꯩꯕ ꯌꯥꯔꯦꯁꯦ ꯁꯤ ꯅꯨꯡꯁꯤꯅ ꯌꯦꯡꯉꯣꯁꯦ ꯐꯣꯟꯁꯤꯅ ꯐꯣꯇꯣ ꯑꯃꯇ ꯀꯥꯞꯀꯦꯁꯦ ꯁꯤ ꯌꯥꯔꯦ ꯉꯁꯥꯏꯗꯒꯤ ꯀꯥꯞꯄꯤꯕ ꯐꯣꯇꯣ ꯃꯌꯥꯝ ꯚꯤꯗꯤꯑꯣ ꯃꯌꯥꯝꯗꯣ ꯀꯔꯤꯅꯣ ꯀꯅꯥꯗ ꯑꯃꯨꯛ ꯎꯠꯀꯦ ꯍꯥꯏꯔꯤꯅꯣꯕ ꯀꯅꯥ ꯑꯃꯗ ꯎꯠꯂꯣꯏ ꯃꯦꯃꯣꯔꯤ ꯑꯣꯏꯒꯗꯧꯔꯤꯕꯅꯤ ꯅꯤꯡꯁꯤꯡꯅꯅꯕ ꯃꯔꯛ ꯃꯔꯛꯇꯁꯨ ꯁꯨꯃꯥꯏꯅ ꯑꯩꯈꯣꯏꯅꯤ ꯀꯣꯏꯕ ꯆꯠꯄꯁꯨ ꯑꯗꯨꯝ ꯐꯕꯅꯤ ꯑꯩꯁꯨ ꯆꯤꯜꯂꯤꯕꯅꯤ ꯍꯥꯏꯗꯅ ꯊꯕꯛꯇ ꯑꯗꯨꯝ ꯑꯣꯟꯁꯤꯟꯗꯨꯅ ꯂꯩꯔꯦ ꯅꯪꯁꯨ ꯌꯨꯝꯒꯤ ꯀꯨꯞꯅꯣꯝ ꯍꯣꯠꯅꯔꯤꯕꯅꯤ ꯍꯥꯏꯗꯅ ꯑꯩꯒ ꯑꯣꯟꯁꯤꯟꯅꯗꯅ ꯋꯥꯔꯤ ꯐꯥꯎꯕ ꯁꯥꯟꯅꯕ ꯁꯪꯗꯗꯨꯅ ꯂꯩꯔꯦ ꯀꯩꯗꯧꯔꯦ ꯍꯥꯏꯒꯦ
ngasi sanaisidi thawak chilnbaduna aisu karimata haiba ngamjadi matam ama soidana lakhini adum khal ado aikoini khaktang samaina koibase aidi pamti imaga pabunga su yauraga aduga angangani su yauraga chaning mafam daga chacharaga aidi punna chapmina badu pame aikoini gatang lakpase migi mamangda pakhang leisabi saba yamna mal nangi samjaraba nangi wakhalon nangna khandok libase ai nangne khoi imung manungi imaga pabunga su respect tawbudu ai yamna kale masimak aigi loinabi aigi yumda leminaribadana manu uliba respect ni khalubadane ai nangbu awang thakta thangataba ai khak ngamloi preti unda aidi awang thakta thangatpa aidi kariso pamjati aibune khajik-tang oirabasu nomagi ningsingbiu nomagi amuktang ningsingbirabadi adumak yare mapuroibana magi loinabibu nomatang oirabasu ningsingdrabadi nomadagi nini dagi humni sum adudagidi mayam punsilagane tapna mirai khiduna matai manau oibagi nungsibagi marido madudagi sum lapthokidana lapthokna khibadu sum lamdamna khibadagi mamai thangdadine nungsinaba yam wale hai nungsinaba walaklabadi kedarba hayo nungsinaba walaklabadi mari faraklaro mari falaktrabadi nungsinaba sungamaro adudagidi hena lapthoknabagi machak orani naksinnaraktrabadi lapthoknarabadi kainabadagidi tamna khibadagidi unadabadagidi asum mangkhibadagidi mutkhibadagidi mami samkrabadi kawbagi ironungda adumak karino nangna hari mayamdo nangi wahisingse artha yamna chel bingoi aisu agi thabangna yadabagin nangsu angangani aduna punumaksing su honabada nangaiga sumna nong phadok phawal chatpase phangdribanidan sidagidi phangnagadaban da toine natrabasu imung manung akoi punna chatmina sikhoda karino gari ko khamgaidi haujikangi nahasingi gari ko tongni ai waiter kaino noi kai chanam lege kaino taise ai laune sida lo si kai kero kharpi longse si kaino es boss yone astenu pima sanaru pajeu nungai ai phaba macha masugi momo wori jalane nupa sina kana fazana kesalaga phamisina di haujikan di sumaini am toroni ko ai singai ai lao sila waiter sila kai hege tong kaino noi jibo pakhang leisabi aduga kaino adugumde hendo goradana mau jingje nupa to popusalaga unabai habagi tamo asidi matai manawni da moi atopa program thapala pa adugumba karimta natela akhustadi adugumba karimti yade da ai nang kamai khangi no ne yungni sana lupa ga ji ge lao si thori so pane amdi yamni ne mai sana ai yami he boss asidi akhoi sum yeng basida nupa asidi thoinu yeng nupi sidi kero yeng ai ne somla kana ai red bull ani ga birone sile ga ai kaino nupi sidi masak su fazine mai sana sidi punna upalla ani khuradi hendo malisa boss nupa si so iphone ga pai paisa pai be mungor male nungai phaba idu sini mine loin pamna risi adubu ekugi lebok de tamdrena boss asigumba mau amatang khangnaraga sana lupaga yesmani zum siraga nangya masin biro aibro natraga si sangjalaga
ꯑꯩ ꯍꯥꯏꯅꯕꯤꯔꯨꯁꯤꯔꯣ ꯕꯣꯁ ꯄꯥꯝꯖꯗꯦ ꯅꯨꯄꯥꯒ ꯌꯥꯎꯔꯤꯁꯤꯗ ꯑꯗꯨꯕꯨ ꯕꯣꯁ ꯃꯥꯒꯤ ꯃꯄꯨꯔꯣꯏꯕꯗꯤ ꯃꯥꯟꯗꯦ ꯌꯥꯔꯦ ꯑꯩꯈꯣꯏꯅꯤꯅ ꯑꯣꯟꯁꯟꯅꯔ ꯌꯦꯡꯕꯁꯤꯗ ꯃꯣꯏ ꯁꯨꯝ ꯀꯤꯊꯤꯛ-ꯀꯤꯔꯨꯝ ꯌꯦꯡ ꯂꯩꯔꯦ ꯇꯨꯃꯤꯟ ꯂꯩꯌꯨ ꯗꯥ ꯑꯁꯤꯗꯩꯗ ꯃꯤ ꯑꯅꯤ ꯆꯪꯉꯛꯈꯤꯕꯁꯦ ꯑꯩꯈꯣꯏꯗ ꯑꯗꯨꯝ ꯃꯨꯟꯅ ꯌꯦꯡꯉꯒ ꯑꯗꯨꯝ ꯂꯩ ꯀꯩꯁꯨ ꯇꯧꯔꯣꯏꯗ ꯅꯪ ꯎꯕꯗ ꯀꯂꯛꯆꯗꯅ ꯇꯧꯔꯤꯅꯤ ꯑꯩꯒꯤꯗꯤ ꯏꯃꯥꯏ ꯑꯣꯏꯖꯔꯤꯕꯅꯤ ꯀꯗꯥꯏꯗꯒꯤꯅꯣꯗ ꯃꯣꯏꯅ ꯑꯩꯈꯣꯏꯗ ꯁꯨꯝ ꯌꯦꯡꯉꯤꯁꯤꯕꯨ ꯑꯩꯈꯣꯏꯕꯨ ꯆꯤꯡꯅꯕꯒꯤ ꯆꯤꯡꯅꯕꯒꯤ ꯑꯣꯏꯔꯝꯒꯅꯤ ꯁꯨꯃꯥꯏꯅ ꯃꯇꯩ ꯃꯅꯥꯎ ꯐꯝꯃꯒ ꯆꯥꯕ ꯊꯛꯄ ꯇꯧꯕꯁꯤ ꯑꯌꯥꯝꯕꯅ ꯀꯔꯤ ꯍꯥꯏꯅꯤ ꯂꯩꯁꯥꯕꯤꯒ ꯄꯥꯈꯪꯒ ꯂꯥꯛꯄ ꯑꯗꯨꯒ ꯑꯁꯦꯡꯕ ꯏꯃꯨꯡ ꯑꯃꯗꯒꯤ ꯊꯣꯛꯂꯛꯄ ꯃꯧ ꯑꯃꯗꯤ ꯃꯥꯒꯤ ꯃꯄꯨꯔꯣꯏꯕ ꯑꯅꯤꯗꯨ ꯁꯨꯃꯥꯏꯅ ꯇꯥꯡꯅ ꯐꯝꯃꯤꯟꯅꯩꯗꯅ ꯑꯗꯨꯅ ꯑꯩꯈꯣꯏꯅꯤ ꯎꯕ ꯃꯇꯝꯗ ꯃꯈꯣꯏꯒꯤ ꯋꯥꯈꯜꯗ ꯑꯔꯥꯟꯕ ꯍꯥꯏꯕꯗꯤ ꯅꯪꯒ ꯑꯩꯒꯁꯦ ꯇꯣꯉꯥꯟ ꯃꯐꯝꯗꯒꯤ ꯂꯥꯛꯄꯅꯤ ꯍꯥꯏꯗꯅ ꯈꯟꯕ ꯁꯣꯏꯗꯅ ꯑꯣꯏꯔꯝꯒꯅꯤ ꯑꯁ ꯌꯥꯝꯅ ꯍꯩꯅꯗꯦ ꯆꯠꯂꯁꯤꯔꯗ ꯅꯨꯃꯤꯠꯁꯨ ꯇꯥꯁꯜꯂꯛꯀꯗꯣꯔꯦ ꯆꯠꯄꯕꯨꯗꯤ ꯌꯥꯔꯛꯑꯅꯤꯗ ꯈꯔ ꯃꯝꯁꯤꯜꯂꯛꯑꯅꯤ ꯃꯝꯃꯀꯥꯟꯗ ꯌꯦꯡꯉꯣꯏ ꯅꯨꯃꯤꯗꯥꯡꯒꯤ ꯃꯇꯝꯗ ꯑꯩꯈꯣꯏꯒꯤ ꯏꯝꯐꯥꯜ ꯁꯤꯇꯤ ꯀꯝꯗꯧꯕꯒꯦ ꯍꯥꯏꯕꯗꯨ ꯀꯣꯏꯅ ꯁꯨꯝ ꯒꯥꯔꯤ ꯊꯧꯔꯒ ꯌꯦꯡꯁꯤꯜꯂꯛꯑꯣ ꯑꯩꯗꯤ ꯀꯣꯟꯅ ꯌꯦꯡꯅꯤꯡꯉꯤ ꯊꯦꯡꯁꯨ ꯊꯦꯡꯖꯜꯂꯕꯅꯤꯅ ꯑꯗꯒꯤ ꯒꯥꯔꯤꯁꯨ ꯌꯥꯝ ꯆꯤꯟꯕꯅꯤꯅꯅꯦ ꯑꯩ ꯌꯦꯡꯅꯤꯡꯕ ꯐꯥꯎꯗ꯭ꯔꯦꯕ ꯌꯥꯅꯤ ꯂꯥꯎꯁꯦ ꯑꯩ ꯑꯗꯨꯝ ꯁꯤꯟꯒꯦ ꯂꯥꯛꯑꯣ ꯏꯕꯨꯡꯉꯣ ꯑꯩꯈꯣꯏꯗꯨ ꯀꯌꯥ ꯇꯥꯔꯦ ꯇꯥꯃꯣ ꯂꯨꯄꯥ 2,900 ꯌꯥꯡꯈꯩ ꯈꯛꯇꯅꯤ ꯁꯦ ꯂꯧꯁꯜꯂꯣ ꯂꯥꯎ ꯆꯠꯁꯤ ꯂꯥꯎ ꯀꯩꯒꯤꯅꯣ ꯃꯣꯏꯁꯤꯕꯨ ꯑꯩꯈꯣꯏꯗ ꯑꯗꯨꯝ ꯃꯨꯟꯅ ꯌꯦꯡ ꯂꯩꯔꯤꯁꯤꯕꯨ ꯂꯥꯎꯑꯣꯅꯦ ꯅꯪꯕꯨ ꯀꯩꯗꯧꯔꯦ ꯍꯥꯏꯅꯣ ꯂꯥꯎ ꯑꯩ ꯋꯦꯇꯔ ꯇꯥꯃꯣ ꯀꯩꯅꯣ ꯃꯐꯝꯁꯤꯕꯨ ꯃꯤꯗꯤ ꯃꯁꯛ ꯐꯖꯕ ꯌꯥꯝ ꯄꯣꯂꯥꯏꯗ ꯑꯁꯦꯡꯕꯔ ꯁꯦꯡꯗꯕꯔ ꯅꯀꯂꯤꯔ ꯐꯀꯂꯤꯔ ꯈꯪꯗ꯭ꯔꯦꯍꯦ ꯇꯧꯔꯤꯁꯦ ꯇꯥꯃꯣ ꯑꯩꯈꯣꯏ ꯀꯁꯇꯃꯔꯗ ꯑꯗꯨꯃꯥꯏꯅ ꯍꯥꯏꯕꯤꯅꯨ ꯃꯇꯨꯡ ꯃꯅꯥꯎꯁꯤꯗ ꯃꯤ ꯆꯪꯅꯤꯡꯉꯣꯏ ꯑꯩ ꯇꯨꯃꯤꯟ ꯂꯩꯌꯨ ꯍꯩ ꯀꯔꯤꯅꯣ ꯇꯧꯔꯤꯁꯤꯡ ꯌꯦꯡꯉꯨꯅꯦ ꯁꯅꯥ ꯂꯨꯄꯥꯅ ꯍꯦꯛ ꯌꯣꯝꯕꯗꯤ ꯌꯣꯝꯃꯤꯅꯤ ꯇꯧꯕꯗꯤ ꯂꯩꯕꯒꯤ ꯁꯤꯔꯤꯅꯤ ꯂꯩꯇꯕꯗꯤ ꯑꯣꯏꯔꯝꯃꯔꯣꯏꯕ ꯑꯩꯈꯣꯏꯗꯣ ꯀꯌꯥ ꯇꯥꯔꯦ ꯇꯥꯃꯣ 500 ꯈꯛꯇꯪ 500 ꯁꯦ ꯂꯧꯔꯣ ꯕꯣꯁ ꯀꯃꯥꯏꯅ ꯇꯧꯕ ꯆꯠꯁꯤ ꯂꯥꯎ ꯍꯣꯏ ꯀꯔꯤꯅꯣ ꯍꯧꯖꯤꯛꯀꯤ ꯃꯤꯑꯣꯏꯁꯤꯡꯗꯨꯕꯨ ꯀꯔꯤꯁꯨ ꯈꯜꯂꯨꯅꯣ ꯃꯤ ꯅꯪꯕꯣ ꯇꯣꯏꯅ ꯊꯦꯡꯅꯗꯕꯅꯤ ꯅꯪꯗꯤ ꯁꯦꯔꯥꯟ ꯊꯨꯔꯥꯟ ꯈꯜꯂꯤ ꯑꯣꯏꯅꯤꯅꯦ ꯑꯗꯨꯒꯤ ꯋꯥ ꯅꯠꯇꯦꯕ ꯂꯥꯎ ꯆꯠꯁꯤ ꯂꯥꯎ ꯑꯁꯨꯝꯅ ꯃꯐꯝ ꯑꯗꯨꯗꯒꯤ ꯔꯥꯀꯦꯁ ꯑꯃꯗꯤ ꯄ꯭ꯔꯤꯇꯤ ꯌꯨꯝ ꯃꯥꯏꯀꯩꯔꯣꯝꯗ ꯂꯥꯛꯈꯤꯔꯝꯃꯤ ꯑꯁꯨꯝꯅ ꯂꯝꯁꯥꯡ ꯂꯥꯛꯄꯗ ꯂꯝꯕꯤꯗ ꯔꯥꯀꯦꯁꯅ ꯒꯥꯔꯤ ꯈꯥꯝꯈꯤꯔꯝꯃꯤ ꯀꯩꯗꯧꯔꯒꯦ ꯑꯃꯨꯛꯇꯪ ꯀꯨꯝꯊꯒꯦ ꯍꯣꯏ ꯐꯖꯗ꯭ꯔꯦ ꯉꯣꯁꯦ ꯈꯤꯇꯪ ꯉꯥꯜꯂꯝꯃꯗꯤ ꯑꯃꯨꯛ ꯍꯦꯟꯅ ꯐꯖꯒꯗꯕ ꯑꯗꯒꯤ ꯒꯥꯔꯤ ꯄꯔꯦꯡ ꯊꯧꯕꯒꯤ ꯁꯣꯔꯣꯛꯁꯤ ꯐꯖꯩ ꯑꯁꯤꯅ ꯑꯃꯨꯛ ꯑꯌꯨꯛ ꯅꯨꯡꯊꯤꯟꯗꯗꯤ ꯐꯖꯗꯕ ꯅꯨꯃꯤꯗꯥꯡꯒꯤ ꯃꯇꯝꯗ ꯊꯧꯔꯤꯕ ꯒꯥꯔꯤ ꯃꯌꯥꯝꯁꯦ ꯎꯔꯦꯗꯅ ꯑꯗꯨꯕꯨ ꯑꯩꯈꯣꯏꯒꯤ ꯁꯤ ꯂꯝꯕꯤꯁꯤꯗꯗꯤ ꯁꯤꯅ ꯂꯝꯕꯤ ꯈꯔ ꯐꯕ ꯋꯥꯠꯄꯅꯤ ꯑꯩꯈꯣꯏꯔꯣꯝ ꯆꯠꯈꯤꯕꯒꯤ ꯂꯝꯕꯤꯁꯤꯗꯤ ꯁꯤꯗꯤ ꯁꯣꯝꯗꯗꯤ ꯒꯥꯔꯤ ꯌꯥꯝꯅ ꯂꯥꯛꯄꯩ ꯋꯥ ꯂꯩꯇ꯭ꯔꯦꯅꯦ ꯍꯣꯏ ꯑꯗꯨꯝ ꯂꯩꯌꯨꯀꯣ ꯑꯩ ꯁꯣꯝꯗ ꯑꯝꯇ ꯍꯣꯏ ꯗꯗꯥ ꯒꯥꯔꯤꯁꯤꯕꯨ ꯀꯩꯒꯤꯅꯣ ꯁꯤꯒꯅꯦꯜꯁꯦ ꯑꯗꯨꯝ ꯈꯞꯄ ꯊꯝꯃꯤꯁꯤꯕꯣ ꯑꯗꯨꯝ ꯊꯝꯃꯣ ꯍꯦ ꯒꯥꯔꯤ ꯑꯃ ꯈꯥꯝꯃꯦ ꯈꯪꯅꯅꯕꯗꯤ ꯊꯝꯃꯤꯅꯤꯅꯦ ꯅꯠꯇ꯭ꯔꯗꯤ ꯄꯥꯏꯁꯜꯂ ꯊꯣꯝꯖꯜꯂꯛꯀꯗꯧꯔꯤꯅꯤꯅꯦ ꯍꯣꯏ ꯗꯗꯥ ꯒꯥꯔꯤ ꯑꯃ ꯂꯥꯛꯑꯦ ꯂꯥꯛꯁꯅꯨ ꯃꯤ ꯂꯝꯕꯤꯗ ꯂꯥꯛꯄ ꯑꯣꯏꯔꯝꯒꯅꯤ ꯀꯩꯗꯧꯔꯒꯦ ꯍꯣꯏ ꯗꯗꯥ ꯒꯥꯔꯤꯁꯦ ꯈꯥꯝꯖꯜꯂꯦ ꯀꯅꯥꯅꯣꯅꯦ ꯍꯣ ꯃꯧ ꯐꯖꯕꯤꯗꯨꯅꯤꯅꯦ ꯃꯧ ꯐꯖꯕꯤ ꯀꯩꯅꯣ ꯅꯣꯏ ꯍꯁꯕꯦꯟꯗꯤ ꯀꯗꯥꯏ ꯆꯠꯈ꯭ꯔꯕ ꯀꯥꯏ ꯆꯠꯈ꯭ꯔꯒꯦ ꯅꯪꯒꯤ ꯗꯥꯔꯂꯤꯡꯗꯤ ꯀꯩꯅꯣ ꯑꯁꯤꯗ ꯀꯨꯝꯊꯈ꯭ꯔꯤ ꯀꯩ ꯀꯨꯝꯊꯔꯤꯕ ꯁ꯭ꯋꯥꯏ ꯂꯃꯥꯡ ꯇꯨꯃꯥꯡꯁꯤꯗ ꯈꯥꯝꯃꯒ ꯀꯩꯅꯣ ꯁꯦꯔꯥꯟ ꯇꯨꯔꯥꯟ ꯅꯣꯏꯁꯤ ꯉꯁꯥꯏꯗꯤ ꯑꯩꯈꯣꯏ ꯌꯦꯡꯉꯤꯅꯦ ꯅꯣꯏꯁꯤ ꯅꯇꯩ ꯅꯅꯥꯎ ꯅꯠꯇꯕ ꯑꯣꯏꯔ ꯃꯥꯜꯂꯦ ꯅꯣꯏꯁꯤ ꯃꯐꯝ ꯑꯃꯗꯒꯤ ꯂꯥꯛꯑꯒ ꯀꯣꯏꯈꯥꯏꯕꯤ ꯉꯣꯛꯈꯥꯏꯕꯤ ꯃꯖꯥ ꯇꯧꯈꯥꯏꯕꯤꯒꯤ ꯃꯑꯣꯡꯗꯅꯤ ꯅꯣꯏ ꯂꯥꯛꯏꯁꯦ ꯀꯩꯅꯣ ꯍꯥꯏꯕꯤꯔꯤꯗꯨꯕꯣ ꯑꯩ ꯏꯄꯨꯔꯣꯏꯕꯒꯅꯦ ꯂꯥꯛꯆꯔꯤꯁꯦ ꯅꯣꯏꯅ ꯀꯔꯤꯅꯣ ꯅꯣꯏꯅ ꯍꯥꯏꯔꯤꯕ ꯋꯥꯐꯝꯗꯨꯕꯨ ꯗꯗꯥ ꯁꯣꯝ ꯅꯥꯀꯟꯗ ꯑꯝꯇ ꯂꯥꯛꯑꯣ ꯀꯩꯗꯧꯔꯣ ꯂꯥꯛꯇꯦ ꯑꯩꯈꯣꯏ ꯎꯕꯗꯩ ꯆꯦꯟꯈ꯭ꯔ ꯃꯥꯜꯂꯦꯅꯦ ꯂꯥꯛꯔꯣꯏ ꯅꯣꯏ ꯗꯥ ꯂꯥꯛꯔꯣꯏ ꯁꯤꯗꯒꯤꯗꯤ ꯑꯁꯦꯡꯕꯗꯣ ꯈꯪꯗꯣꯔꯕ ꯐꯥꯗꯣꯔꯕ ꯍꯥꯏꯇꯥꯔꯦꯅꯦ ꯐꯥꯗꯣꯔꯕꯅꯤꯅ ꯆꯦꯟꯈꯤꯗꯕꯅꯤꯅꯦ ꯕꯣꯁ ꯑꯥꯗ ꯂꯩ
그래. 그놈도 되고. 너디. 그놈은 무슨 호텔에 튀어나오도 나더라. 아이, 호텔에 튀어나오도 니네. 네? 너 비시 그나노. 그이노. 너희도 와도 항이도 그이노. 너 비시. 아이기. 아두가 아이나. 마기 막 부르봐. 아두기 짭짭아 부럽대. 그리 부럽. 어이. 그리 부럽간. hꯧ지간시 수많은 누피양아 가리다 하빠가 부르가 야무나 쩌나봐 하이다리네. 아두 아코이는 싱나바 레이브데게 나코이제 싱마 강도겐도 마름디 나코이제 와락도 야다바 하이다리. hꯧ지기 마텀나 나코이고 뭐게 아세 톨라가 코이기 구나에세 몰랐나봐 마히께 아마로 톨레브세 마시 나코이 톱전바 나코이제 덴타다 야다바니네. 나테이나 나오기 나타나 마펌시 나테이나 나오 사리브로. 아 람비디 가리가 컴카이드나. 하 나티 가리 만ungse ke yorge. 하 식 그렇게 여러 개. 아이, 또구나. 아두 또. 너희도 또. 그 도도가. 아, 그 도도는 하네. 너 타이도 망기라. 응. 너 타이도 망기라 봐. 아이, 뭐도 떨었구나. 너 에이큰 하나 컴라. 하, 에이큰 하나 컴라. 에, 강해. 난 강해. 난 강하게 도도르게. 그래, 난 강하게 도도르게 봐. 아이, 포토 값을 그는 거니지. 아이, 시 포토 값을. 깨기노. 포토 값이 깨기노. 하, 포토 값이 깨기노. 깨기노. 옥더번 누파무는 빙고 탱나래 하이든 마삭 강물이 영화에는 소셜 미디어도 타겟거든요. 근데 이게 왜 차이샤니? 누비지기 좋아 생각 강하니? 누파는 게 좋아 생각도 강해야 되나? 아이 나코이 떨리도 얌파다 바타고 뭐세 아이길로 너비 아이는 마기 막 부르봐 레카이는 미안 보너만 강거 하드가 이자 아니래라 나시노 못하고 그저 꼬르 샤이드는 나보기 와니 나코이기 뚱도 코인 이너리시 그리 말은기노 하하하하 이날이고 쓰긴 바람새 아다기나 되네. 시우러가. 그리 탕. 그리. 아이 높이게 산하로 빠져 레타도. 로이 몰라. 깨너 대도 뭐. 아이 깨노. 너희들 깨노. 하 깨노 어디 가? 깨노는 너희들 뭐. 너희들 뭐 깨노. 에이 높이 하도 타도네. 하도가 할까? 타도 와. 굿가 빠이드는 못 쉬다 보이네. 누가 이타라디 탕치나 나북지나. 감독이. 보스, 레마이도 그래. 깨노 너희들이야. 깨노 너희들이야. 프리티. 보스, 시리아로. 시리 목 강하디. 하더라디. 시수 탕치나. 진전 미라지. 예. 산하로 빠지. 형 구독해 들어서. 폰지니 아이폰에. 폰도 그리시가 안 하러. 폴리스나 TV다 내려가네. 산하로 빠도 거봐요. 마사다 그리 셀려오 형. 마니백 가위. 셀미함요. 로 사실로 그래도 봐요. 어디가? 사실로. 거기 보스. 저로네 그렇더로네. 그렇더로서. 프리티. Kana leibage. Ako'y mamugta kanbiho. Kana leibage. Ako'y mamugta kanbiho. Kana de. Surugta gari kamjala tajuke. Amta kamosi. No. Gari asukuru malini. Kana nolang dia. Ay mamugta kanbiho. Ay 라켓, 이게 레드비쇼. 시기 가리 시기 나간다 따라가 레벨. 이따 시들레리니. 로 호스피탈한테 부르시. 로. 아솜나. 사강다 미오이 아니나 람비데 속투나 따리바 라켓 아마디 프리티 호스피탈다 부키라미. 프리티기 피밤 가헤나 소키라미. 시바마디 장부기 랑타이다. ICU다 마하크 라이크나도나 라이키. 아마롬다 라켓. 마하키 북시앱도 가직등 캣키바 아마디 마하키 쿠당다 아마디 마사다 탕나 쇼키바 아두나 마하키디 토이나 루보이람디 토키바 토도 오스기 마당다 폴리스타 컴플레인 토우두나 마팜 아두다 폴리스키 팀 욕실라키라미 아마디 라케스키 마파수 마팜 아두다 레키 아마디 마코이부 간비르키바 미오 아니디수 마팜 아두다 폴리스카 와리 사나키라미 아두디
ꯊꯧꯗꯣꯛꯁꯤ ꯁꯥꯔ ꯑꯩꯈꯣꯏꯅꯤ ꯊꯕꯛ ꯑꯃ ꯁꯨꯝ ꯆꯠꯂꯨꯕꯅꯤ ꯑꯗ ꯑꯩꯈꯣꯏ ꯂꯝꯕꯤꯗꯨꯗ ꯒꯥꯔꯤ ꯊꯧꯔ ꯂꯥꯛꯄꯗ ꯁꯣꯔꯣꯛ ꯃꯇꯥꯏꯗ ꯈꯥꯝꯕ ꯒꯥꯔꯤ ꯊꯣꯡꯁꯨ ꯏꯍꯥꯡ ꯍꯥꯡꯗꯣꯛꯄ ꯑꯗꯨꯒ ꯑꯃꯅ ꯁꯤ ꯑꯩꯈꯣꯏꯒꯤ ꯁꯣꯛꯂꯤꯕꯗ ꯁꯣꯔꯣꯛꯀꯤ ꯃꯌꯥꯏꯋꯥꯏꯗ ꯃꯛ ꯇꯥꯔꯒ ꯂꯩꯔꯝꯃꯤ ꯑꯗꯨ ꯃꯍꯥꯛꯀꯤ ꯅꯨꯄꯤꯅ ꯃꯥꯅ ꯍꯥꯏꯔꯛꯄꯒꯤ ꯃꯇꯨꯡꯏꯟꯅ ꯒꯥꯔꯤ ꯃꯅꯥꯛꯇ ꯇꯥꯏꯅ ꯆꯪꯁꯤꯜꯂꯨꯕꯗ ꯁꯣꯛꯑꯒ ꯂꯩꯔꯝꯃꯤ ꯁꯥꯔ ꯊꯧꯗꯣꯛꯗꯨ ꯃꯇꯧ ꯀꯔꯝ ꯊꯣꯛꯄꯅꯣ ꯍꯥꯏꯕꯗꯨ ꯑꯩꯈꯣꯏꯗꯤ ꯇꯁꯦꯡꯅ ꯈꯪꯖꯗꯦ ꯑꯣꯏꯔꯝꯃꯤꯕ ꯐꯤꯕꯝ ꯑꯗꯨꯗ ꯃꯈꯣꯏꯕꯨ ꯍꯣꯁꯄꯤꯇꯥꯜꯗ ꯄꯨꯔꯒ ꯀꯟꯕꯅ ꯈ꯭ꯋꯥꯏꯗꯒꯤ ꯑꯍꯥꯟꯕ ꯈꯣꯡꯊꯥꯡ ꯑꯣꯏꯅꯤ ꯈꯟꯕꯗꯒꯤ ꯁꯥꯔ ꯑꯩꯈꯣꯏꯗꯤ ꯂꯥꯛꯆꯕꯅꯤ ꯇꯁꯦꯡꯅ ꯑꯩꯈꯣꯏꯗꯤ ꯊꯧꯗꯣꯛꯁꯤ ꯀꯅꯥꯅ ꯊꯣꯛꯍꯟꯕꯅꯣ ꯑꯗꯨꯒ ꯀꯔꯤꯒꯤ ꯑꯗꯨ ꯑꯩꯈꯣꯏ ꯀꯩꯝꯇ ꯈꯪꯕ ꯂꯩꯖꯗꯦ ꯁꯥꯔ ꯑꯦꯅꯤꯋꯦ ꯍꯧꯖꯤꯛꯇꯤ ꯊꯧꯗꯣꯛꯁꯤꯗꯁꯨ ꯔꯥꯀꯦꯁꯁꯨ ꯃꯍꯥꯛꯁꯨ ꯈꯖꯤꯛꯇꯪ ꯁꯣꯛꯄꯅꯤ ꯑꯗꯨꯅ ꯃꯍꯥꯛꯀꯤ ꯁ꯭ꯇꯦꯠꯃꯦꯟꯁꯨ ꯑꯩꯈꯣꯏ ꯂꯧꯅꯕ ꯍꯣꯠꯅꯖꯩ ꯑꯗꯨꯒ ꯁꯣꯝ ꯏꯕꯨꯡꯉꯣ ꯑꯩ ꯔꯥꯀꯦꯁꯀꯤ ꯃꯄꯥꯟ ꯏꯆꯥ ꯑꯅꯤꯁꯤꯅ ꯃꯈꯣꯏ ꯑꯅꯤꯅ ꯍꯣꯁꯄꯤꯇꯥꯜꯗ ꯄꯨꯕꯤꯔꯛꯄ ꯑꯣꯟꯊꯣꯛꯅꯅꯦ ꯃꯃꯜ ꯌꯥꯝꯈ꯭ꯔꯕ ꯑꯗꯨꯕꯨ ꯏꯃꯧ ꯅꯨꯄꯤꯒꯤ ꯐꯤꯕꯝꯁꯤꯗꯤ ꯈꯔ ꯂꯨꯔꯤ ꯁꯦꯝꯕꯤꯕ ꯃꯄꯨꯅ ꯏꯃꯧ ꯅꯨꯄꯤꯕꯨ ꯁꯣꯏꯗ ꯉꯥꯝꯗꯕ ꯑꯣꯏꯁꯅꯨ ꯍꯥꯏꯗꯅ ꯏꯁꯣꯔꯗ ꯅꯤꯖꯔꯤ ꯃꯆꯥ ꯑꯅꯤ ꯂꯩꯔꯕꯅꯤ ꯃꯆꯥ ꯑꯅꯤꯃꯛꯅꯦ ꯍꯧꯖꯤꯛ ꯑꯩꯒꯤ ꯂꯣꯏꯅꯕꯤ ꯍꯥꯏꯕꯗꯤ ꯃꯕꯣꯛꯀ ꯌꯨꯝ ꯑꯗꯨꯗ ꯂꯩꯍꯧꯔꯤꯕꯅꯤ ꯏꯃꯧ ꯅꯨꯄꯤꯁꯤꯅꯅꯦ ꯐꯈ꯭ꯔꯕ ꯃꯥ ꯑꯃꯨꯛ ꯐꯕꯁꯤ ꯂꯩꯕꯖꯥꯠ ꯅꯠꯇꯦ ꯅꯣꯡꯃꯇꯁꯨ ꯀꯦꯖꯕ ꯀꯣꯏꯖꯕ ꯂꯥꯡꯖꯕ ꯐꯪꯕ ꯅꯠꯇꯕ ꯃꯃꯥꯒ ꯑꯩꯈꯣꯏꯒꯤꯅ ꯅꯣꯡ ꯐꯥꯗꯣꯛꯁꯨ ꯀꯣꯏꯕ ꯆꯠꯂꯨ ꯍꯥꯏꯗꯅ ꯏꯆꯥ ꯅꯨꯄꯥꯗ ꯃꯊꯧ ꯆꯤꯟꯈ꯭ꯔꯕ ꯑꯗꯨꯕꯨ ꯑꯩꯈꯣꯏꯅ ꯍꯥꯏꯕꯗꯒꯤꯅꯦ ꯀꯣꯏꯕ ꯆꯠꯄ ꯄꯨꯕꯤꯔꯤꯕꯅꯤ ꯑꯗꯨꯕꯨ ꯑꯩꯈꯣꯏꯅ ꯀꯣꯏꯕ ꯆꯠꯂꯨ ꯍꯥꯏꯗꯅ ꯍꯥꯏꯔꯨꯕꯁꯦ ꯑꯔꯥꯟꯕ ꯑꯣꯏꯔ ꯃꯥꯜꯂꯦ ꯑꯁꯨꯝꯅ ꯊꯣꯛꯀꯅꯤꯗꯤ ꯈꯪꯗꯕꯅꯤꯅ ꯑꯗꯨꯕꯨ ꯄꯥꯎ ꯑꯁꯤ ꯍꯦꯛ ꯇꯥꯕꯗꯒꯤ ꯑꯩꯈꯣꯏꯁꯨ ꯃꯐꯝ ꯑꯁꯤꯗ ꯏꯆꯥꯒ ꯏꯃꯨꯡꯒꯤ ꯄꯨꯟꯁꯤ ꯀꯔꯤ ꯑꯣꯏꯒꯗꯒꯦ ꯈꯟꯗꯅ ꯋꯥꯅ ꯂꯩꯔꯝꯕꯅꯤ ꯔꯥꯀꯦꯁꯀꯤꯗꯤ ꯐꯤꯕꯝ ꯊꯣꯏꯅ ꯂꯨꯗ꯭ꯔꯦ ꯃꯥꯒꯤꯗꯤ ꯈꯔ ꯃꯐꯝ ꯑꯃꯅꯤ ꯐꯣꯠꯄꯗꯨꯒꯤ ꯍꯧꯖꯤꯛ ꯕꯦꯗꯇ ꯑꯗꯨꯝ ꯂꯩꯖꯔꯒꯁꯨ ꯃꯥꯗꯤ ꯗꯤꯁꯆꯥꯔꯖ ꯇꯧꯕꯁꯨ ꯌꯥꯔꯦꯅ ꯍꯥꯏ ꯑꯗꯨꯕꯨ ꯑꯃ ꯑꯣꯏꯔꯦ ꯏꯃꯧ ꯅꯨꯄꯤꯒꯤ ꯐꯤꯕꯝꯗꯤ ꯂꯨꯔꯤ ꯏꯟꯁꯄꯦꯛꯇꯔ ꯊꯣꯛꯂꯤꯕ ꯊꯧꯗꯣꯛꯁꯤ ꯀꯅꯥꯅ ꯀꯔꯤꯒꯤꯗꯃꯛ ꯊꯣꯛꯂꯤꯕꯅꯣ ꯍꯥꯏꯕ ꯑꯩꯈꯣꯏ ꯀꯔꯤꯃꯠꯇ ꯈꯪꯗꯦ ꯑꯗꯨꯒ ꯏꯃꯧ ꯅꯨꯄꯤꯒꯤ ꯁꯅꯥ ꯂꯨꯄꯥ ꯈꯔꯗꯤ ꯃꯤꯑꯣꯏꯁꯤꯡ ꯑꯗꯨꯅ ꯂꯣꯏꯅ ꯄꯨꯈ꯭ꯔꯦ ꯍꯥꯏꯔꯤ ꯀꯔꯤ ꯍꯥꯏꯕ ꯃꯥꯅꯦ ꯏꯕꯨꯡꯉꯣ ꯅꯨꯃꯤꯠ ꯑꯗꯨꯗ ꯁꯅꯥ ꯂꯨꯄꯥ ꯑꯔꯩꯕꯗꯤ ꯐꯅꯌꯥꯝ ꯁꯤꯈ꯭ꯔꯦ ꯃꯃꯥꯅꯁꯨ ꯑꯔꯩꯕ ꯁꯅꯥ ꯂꯨꯄꯥꯗꯨ ꯁꯤꯔꯒ ꯆꯠꯂꯨ ꯍꯥꯏꯗꯅ ꯏꯃꯧ ꯅꯨꯄꯤꯗꯣ ꯀꯥ ꯍꯦꯟꯅꯁꯨ ꯀꯦꯖꯗꯕꯅꯤ ꯑꯗꯨꯅ ꯅꯣꯡ ꯐꯥꯗꯣꯛꯁꯨ ꯀꯣꯏꯕ ꯆꯠꯆꯕꯗꯨꯗ ꯃꯅꯤꯡ ꯇꯝꯅ ꯁꯅꯥ ꯂꯨꯄꯥꯁꯤꯡꯗꯨ ꯁꯤꯔꯒ ꯆꯠꯆꯁꯅꯨ ꯍꯥꯏꯗꯅ ꯆꯠꯍꯟꯈꯤꯕꯅꯤ ꯑꯗꯨꯕꯨ ꯁꯅꯥ ꯂꯨꯄꯥꯁꯤꯡ ꯑꯗꯨꯁꯨ ꯑꯃꯠꯇ ꯌꯥꯎꯔꯝꯗ꯭ꯔꯦ ꯃꯁꯥꯗ ꯃꯐꯝ ꯑꯗꯨꯗ ꯃꯈꯣꯏ ꯊꯧꯗꯣꯛ ꯊꯣꯛꯂꯤꯕꯗꯨꯅ ꯄꯨꯔꯤꯕ꯭ꯔꯥ ꯅꯠꯇ꯭ꯔꯒ ꯂꯝꯕꯤꯗ ꯃꯈꯣꯏꯅ ꯁꯣꯛꯇꯨꯅ ꯇꯥꯔꯤꯉꯩꯗ ꯑꯆꯠ ꯑꯋꯣꯡ ꯆꯠꯄ ꯃꯤꯁꯤꯡꯅ ꯁꯅꯥ ꯂꯨꯄꯥꯗꯨ ꯂꯧꯊꯣꯛꯑꯒ ꯄꯨꯕꯤꯈ꯭ꯔꯕ꯭ꯔꯥ ꯀꯔꯤꯅꯣ ꯍꯥꯏꯕꯗꯤ ꯈꯪꯗ꯭ꯔꯦ ꯑꯗꯨꯕꯨꯅꯦ ꯏꯆꯥ ꯑꯅꯤ ꯅꯈꯣꯏꯗ ꯅꯠꯇꯦꯀꯣ ꯍꯥꯏꯔꯤꯁꯦ ꯅꯈꯣꯏꯅꯗꯤ ꯊꯋꯥꯏ ꯀꯟꯕꯤꯕꯅꯤ ꯅꯈꯣꯏꯗ ꯁꯅꯥ ꯂꯨꯄꯥ ꯂꯧꯊꯣꯛꯄ ꯑꯗꯨꯒ ꯅꯈꯣꯏꯅ ꯊꯧꯗꯣꯛꯁꯤ ꯊꯣꯛꯍꯟꯕꯅꯤ ꯍꯥꯏꯕ ꯏꯄꯥꯒꯤ ꯋꯥꯉꯥꯡꯁꯤꯗꯅꯦ ꯀꯔꯤꯒꯨꯝꯕ ꯑꯃꯠꯇ ꯌꯥꯎꯗꯦꯀோ ꯏꯆꯥꯁꯤꯡ ꯄꯥꯕꯨꯡ ꯀꯩꯁꯨ ꯀꯥꯏꯕ ꯂꯩꯇꯦ ꯄꯥꯕꯨꯡ ꯃꯤ ꯑꯃꯅ ꯑꯋꯥꯕ ꯇꯥꯔꯛꯄ ꯃꯇꯝꯗ ꯃꯤꯗꯨꯕꯨ ꯀꯟꯕ ꯍꯥꯏꯕꯗꯨꯗꯤ ꯃꯤꯑꯣꯏꯕꯒꯤ ꯈ꯭ꯋꯥꯏꯗꯒꯤ ꯑꯊꯣꯏꯕ ꯙꯔꯃꯅꯤ ꯑꯗꯨꯗꯤ ꯁꯥꯔ ꯑꯩꯈꯣꯏ ꯆꯠꯆꯕ ꯌꯥꯔꯗ꯭ꯔꯥ ꯌꯥꯔꯦ ꯑꯗꯨꯕꯨ ꯐꯣꯟ ꯅꯝꯕꯔꯒ ꯑꯗꯨꯒ ꯁꯦ ꯑꯩꯈꯣꯏ ꯀꯥꯔꯗꯁꯤ ꯑꯝꯇ ꯄꯥꯏꯁꯟꯕꯤꯌꯨ ꯁꯟꯗꯣꯔ ꯁꯥꯔ ꯅꯝꯕꯔ ꯑꯝꯇ ꯂꯧꯁꯜꯂꯨ ꯐꯅꯤ ꯁꯥꯔ ꯏꯆꯥꯎꯁꯤ ꯅꯝꯕꯔ ꯑꯝꯇ ꯁꯤꯗ ꯑꯝꯇ ꯏꯕꯤꯌꯨ ꯐꯅꯤ ꯁꯥꯔ ꯏꯕꯨꯡꯉꯣ ꯑꯉꯥꯡ ꯑꯅꯤꯁꯤꯗꯤ ꯃꯈꯣꯏꯒꯤ ꯅꯝꯕꯔꯒ ꯂꯧꯔꯤꯁꯤꯕꯨ ꯄꯥꯕꯨꯡ ꯃꯇꯝ ꯐꯠꯇꯕ ꯃꯇꯝ ꯃꯈꯣꯏ ꯑꯅꯤꯅ ꯄꯨꯟꯁꯤ ꯀꯟꯕꯤꯕꯅꯤ ꯇꯉꯥꯏ ꯐꯗ꯭ꯔꯕꯗꯤ ꯀꯔꯤ ꯃꯈꯥ ꯇꯥꯔꯛꯄꯗꯁꯨ ꯍꯣꯏ ꯏꯕꯨꯡꯉꯣ ꯑꯗꯨꯕꯨ ꯃꯈꯣꯏꯗ ꯆꯤꯡꯅꯕ ꯀꯩꯁꯨ ꯂꯩꯇꯦ ꯃꯐꯝ ꯑꯁꯤꯗ ꯃꯈꯣꯏꯅ ꯄꯨꯔꯛꯂꯒ ꯀꯟꯕꯤꯔꯤꯕꯅꯤ ꯈ꯭ꯋꯥꯏꯗꯒꯤ ꯑꯐꯕꯅꯤ ꯁꯥꯔ ꯑꯗꯨꯗꯤ ꯐꯔꯦ ꯑꯗꯨꯗꯤ ꯅꯈꯣꯏ ꯑꯃꯨꯛ ꯆꯠꯄ ꯌꯥꯔꯦ ꯐꯅꯤ ꯄꯥꯕꯨꯡ ꯑꯗꯨꯗꯤ ꯑꯩꯈꯣꯏ ꯑꯃꯨꯛ ꯆꯠꯆꯔꯨꯈꯤꯒꯦ ꯐꯔꯦ ꯏꯕꯨꯡꯉꯣ ꯅꯈꯣꯏꯅꯅꯦ ꯏꯁꯥꯒꯤ ꯏꯃꯧ ꯄꯨꯟꯁꯤ ꯀꯟꯕꯤꯕꯅꯤꯀꯣ ꯏꯕꯨꯡꯉꯣ ꯅꯈꯣꯏ ꯃꯇꯝ ꯄꯨꯝꯅꯃꯛꯇ ꯑꯐꯕ ꯑꯣꯏꯌꯨꯀꯣ ꯏꯕꯨꯡꯉꯣ ꯑꯐꯕ ꯑꯣꯏ ꯐꯅꯤ ꯄꯥꯕꯨꯡ ꯑꯩꯈꯣꯏ ꯆꯠꯆꯔꯨꯈꯤꯒꯦ ꯀꯔꯤꯅꯣ ꯁꯥꯔ ꯊꯧꯗꯣꯛ ꯑꯁꯤꯕꯨ ꯃꯤꯑꯣꯏ ꯑꯅꯤꯁꯤꯅ ꯀꯟꯕꯤꯔꯛꯄꯅꯤ ꯍꯧꯖꯤꯛꯀꯤ ꯃꯇꯝꯗꯗꯤ ꯑꯁꯣꯛ ꯑꯄꯟ ꯇꯥꯔꯛꯄ ꯃꯇꯝꯗ ꯃꯤꯁꯤꯡꯁꯤ ꯀꯟꯕ ꯀꯤꯅꯔꯕꯅꯤ ꯃꯔꯝꯗꯤ ꯀꯔꯤꯅꯣ ꯍꯥꯏꯀꯥꯟꯗ ꯊꯧꯗꯣꯛ ꯑꯗꯨ ꯃꯈꯣꯏꯅ ꯊꯣꯛꯍꯜꯂꯤꯕꯅꯤ ꯍꯥꯏꯗꯨꯅ ꯑꯣꯟꯁꯤꯜꯂꯒ ꯇꯥꯏꯅꯕꯗꯒꯤ ꯃꯗꯨ ꯑꯁꯣꯛ ꯑꯄꯟ ꯂꯩꯔꯁꯨ ꯃꯈꯣꯏꯗ ꯇꯥꯏꯅꯔꯛꯀꯅꯤ ꯍꯥꯏꯗꯨꯅ ꯀꯤꯔꯒ ꯆꯦꯟꯅꯕ ꯌꯥꯎꯔꯕꯅꯤ ꯄꯥꯕꯨꯡ ꯑꯗꯨꯗꯤ ꯑꯩꯈꯣꯏ ꯃꯅꯨꯡꯗ ꯆꯪꯉꯒ ꯏꯆꯥꯅꯨꯄꯥ ꯔꯥꯀꯦꯁꯀ ꯑꯃꯨꯛꯇ ꯎꯅꯖꯒꯦ ꯂꯥꯛꯑꯣ ꯏꯕꯨꯡꯉꯣ ꯁꯣꯝꯗꯅꯤ ꯑꯩ ꯋꯥꯔꯗꯇꯣ ꯑꯩ ꯇꯥꯛꯆꯒꯦ ꯁꯣꯝꯗ ꯂꯥꯛꯄꯤꯔꯣ ꯏꯕꯨꯡꯉꯣ ꯁꯣꯝꯗ ꯀꯔꯤ ꯍꯥꯏꯒꯗꯕꯅꯣ ꯈꯪꯗ꯭ꯔꯦ ꯏꯕꯨꯡꯉꯣ ꯏꯆꯥꯒꯤ ꯏꯃꯧꯒꯅ ꯀꯅꯥꯗ ꯀꯔꯤ ꯂꯥꯟꯈ꯭ꯔꯕꯅꯣ ꯀꯩꯗꯧꯔꯕꯅꯣ ꯈꯪꯗ꯭ꯔꯦ ꯑꯗꯨꯕꯨꯅꯦ ꯃꯔꯥ ꯂꯩꯕꯁꯤꯡꯗꯨꯗꯤ ꯏꯕꯨꯡꯉꯣ ꯁꯣꯏꯗꯅ ꯑꯃꯨꯛꯇꯪ ꯐꯥꯔꯒ ꯏꯕꯨꯡꯉꯣ ꯑꯩꯈꯣꯏꯅ ꯋꯥꯔꯛꯄꯤꯌꯨꯀꯣ ꯄꯥꯕꯨꯡ ꯑꯩꯈꯣꯏ ꯁꯣꯏꯗꯅ ꯍꯣꯠꯅꯖꯒꯦ ꯇꯧꯕꯗꯗꯤ ꯂꯪꯂꯥ ꯂꯪꯖꯤꯟ ꯍꯥꯏꯕ ꯑꯃ ꯂꯩ ꯊꯧꯗꯣꯛꯁꯤ ꯀꯔꯤꯒꯤ ꯊꯣꯛꯂꯤꯕꯅꯣ ꯑꯗꯨꯒ ꯏꯆꯥꯅꯨꯄꯥꯒ ꯋꯥꯔꯤ ꯁꯥꯟꯅꯔꯒ ꯀꯔꯤ ꯂꯩꯒꯦ ꯍꯥꯏꯕꯗꯨ ꯑꯝꯇ ꯌꯦꯡꯖꯒꯦ ꯍꯣꯏ ꯏꯕꯨꯡꯉꯣ ꯁꯤꯗ ꯂꯩꯔꯦ ꯁꯤꯗ
Rakesh, sir, Todoski Matanga, Domdagi, Matokram Tokyo have the Yuarido Tazaning. Sir, oh, Songi Solishi, oh, sir, Sigi Bambo Maka, Sidaga, Sik Kuning Swaista, I books up the Tilapuzan, they in a Kutanga, but the Kutchip Hodo Bambo Sidigi, Aduga books the machine kitten, Manundi Hodrava, Aduga Songi Kong Yetongi, Kubomo Pasiga, sir, Duga could yet kiss the Kilisk. Oh, Adu the city doctor now, sir. Laying than a sumlay of Hibagin, Twina couldn't tinning I do it. Oh, Adudi, Todosi, sir, I got pretty girl. Taba in Kangsi Kai and a Sinabaki no motor so was a punct. Shasu Anishure. Adubu, Pavunga Maganaso, no matang Koibo Pubio, hidden Yam Tatana Haven. Ainasu, Agi Tabaxin Masiga, no motor Sumabu Koipubiva, a Karimatanant. Adubu, Ivani Todoxi, Koibu Salusi Haduna, Ayuki Queenie, Tonga Tongan Mufunka the Salapani. Hotel Madequina, Chatak to no lading it, Masakanga me and Nicolalaga, I could have money yang. Aduka. I couldn't mafama to the gi Yani, Sonda, Castoris, Kitang Chipagine. Mafama to the Gitolaga, Lambi the Inagari Kamdana, lading at the Moquitum the Tanaraga, Tangamopotolaga, Kanabahoro Kiven. A queenie eating now Iramoy. Aduga, Hatabalichat, Lambish the Chatabagit Lerambu and when he had a Maral Shirk. Kangodan a Tango Piraga, and one of Kutaba Horoki. Madugimo. Pretty Shanalupa, Moquina Tanabonaki, Aduga, Pretty Kamuba, Aduga, Pretty the Moquina Tanga, Okumari Tin Kibin, Madugi Matundigi, and Wondamo, Sakanga Bashingana, Etectoromari. What is Sigimaka? Hayingamu, Davirasi. Luckily, Inspector, tayay, luckily, Inspector, tayay, Uthanaba. Kanbinaba. Thank you, sir. Welcome. Uthanaba. Kanbinaba. Inspector. Tayay. Lakle. Inspector. Tayay. Hanana Tagachering as again Inspector Tay and over Tankata Polum. Sing with what do what to give Pomo Sagachavari. Asigiwari come to be again over Tankata Polum. Asianagi to do what hoaxing crime as they them toy. Assume a total sodom Lambida them talk with Hoton. Karigi Tole no I will from the Lakadoris. What is it getting the tower of the man? Hanana Hagedi Hatter. Ham the chumsumna. Social issue Madagi Lera Makanda Yamna Grak Launa Laksan Kiva Warima, Oi Bahibetare.
part 3 nipan sugudaba tangkak nati adum part 1 2 3 da dum loiba yawa tangkak ni aduna thagachari punama hanana masigi ahanmada akhoi birthday amadi that anniversary gi amakhaktang khoi lauthokminasi mayam punama koi kai khonba bon punminasi masigi ahanba muktada Taranipan suba that anniversary of Laisram Ningon Posangbam Ongbi Ranjita Devi daughter of Laisram Ranjit amade Laisram Ongbi Santa Manjuri Bisenpur Ward number 8 Masigi sugumlaba taranipan suba laikidabagi numit haijaba tarimung manungna awaba phongdokjaba nungsiraba machabo mama pagi mafamdagidi macha haibasidi PG gi manini laikidabagi chahi taranipan surupagi awabadu phongdokpa mapok magi laikidabagi komon lakpada imung manunggi maikaidagi taibong sembiba mapugi mafamda ingna chikna dumak matam punamakta lainenaba Ningsing Jarakpa, Loinana, Awana Gi Madi, Diamond TV no Honazari Vasida, Lupalising Ohum Supibirakani. Mapugi Lekon, the Ingna Chigna, the Mak, Labor with a Shanu Haiden. Showing from the Nizari. Loina na ngasigi ani subada birthday gi ya famangol mamu piminasi. Happy birthday ngairangbam hiai khombi chanu daughter of ngairangbam Kingston Maite and ngairangbam Ongbi Bidarani Lema Yorubung. Howji na Raipur da leba. Many happy returns of the day in ngairaba mapong numit asina lakpada apaba yai paba oirasanu haidana. Yai paba pabadu nizari Punsinung sangbo rasunu nada yaktaba aduga palem patawgi seba matum lom na tawbo oirasunu haidana sembibo mapugi mafum na nijari asigum laba mapong numina si masing lakngam na laktuna imong manung pun na pangtok minaba ngambo oirasunu adu kishan akhoi Diamond Donors ki su member adum oibibani maduda natana akhoi Inspector Tayagi Thorom dosu yamna tabiba haibatare punungi warol tabiba inaw nuksibani adu lupalising ani masu pibirei aduga thagachari hana kisana su khogi thorom asida aduga tonganba donors ki senthom na chingba dum pirakpa haibatare madugi namukta su hana thagachari Thank you so much hana Miyam na pibirak pa comment feedback krasu tentang na pajabagi tanjada logjagi Hanana thagachari asigi Thomasde yaubiriba sing hanana asigi wari kamdo bibage tabiriba sing na bibirakpa feedback tendang na khara pajage
Oinam Hanbi Tagachari, Bimola Konsham Tagachari, Ma Bimola Konsham Tangjamanjana Tagachari, Punum Sarjenta, Polum Yanufazai, Henning Alita Tapire, Puning Sing Uji Tapirak Pasabir Mavam Tagachari, in the Oinam Tagachari. Naurem Kavita, Sir Priti do Hingla Difani, Warifazena Tapire. Sihan Bamadi Hinganma Wari Manung in Wari the Diacti Haitari. The same but Todok Kari come do by Tolok and the Mam Tomoe the Kainidano Tagachari Tapirakpa. Yaminasi Lashram Radha Tagachari, Sanaibe Wakate Egi, Ama Makano Waganina, Kanjina Tapiri. Then in Winam Tagachari, over the guitar again, a mo Makok the Gitabi, Makok the Tamuarino, I do any what he do. Sagalak Patanino, I say. Thank you so much. Tagachari BK Wang Tagachari ngasi wari am nuai na takpirwa chawi wahingbam Tagachari wari se tabada kijari hojiki matam se na chumani chawi wahingbam hektamak tho ibani si thodok se aduna hektamak thok pasu yai haitare lambi da gari ga khama le ya matam na te hojik yam lo haitai kodong thiba se hekta thok pe ya mina ade mina chingna basu heli aduga Yamno Beragi Matamni, Havatari Huzix. I don't know, Mona Hamana, Lambida Sana Likon, Taptai Sira, Kera, Activa, Matoro Lakpa, Lamankazik, the Mikra Lak, the Matam, the Cardigin Hani, them Tolaga, no way Shatorogadum, Lebak the Hitarini, Lemai the Tang Tang and any cafe. Garicamon Hire, no way doing as I give Ulamnina, Kiri than Adam. Kame Sanalupato Luina Lote, Tadale, Aduga. Pondo se lobire, aduga mukedore. Activado sum lore, aduga. Salo, isn't mangdi do naraibu from Salo and I no pido high. Amana car, togre, Managari Mazado Tungo, Toro Tanner Sacre, Sanazo Pogre. Gamagam Lugi, those in Matamsi, on the Sigimatamsi, a quishai the Bogok Salamni. I don't know. Sigumatorum Sitabi Rakaname, pulling looking with Padukaktan Equi, the Mayam section by aware with Padukaktan. James Haguzamna. Wari me iraga wari do da dialogue matanta toroga pangang danga pangchanda sanaraga gangmai gi phagi khara toroga matam sum len ba matam sum horoga sentan badu natti da wari sigi manung da kari yauri gi kari to ya ge na haibda afa loksan badu wani da ai gi do dai than sana bawani hayeng ai se sel lera dai di film hoina dum namaka do ni wari bo ngamdre na mayam de award pi badu ne mi tarana kunna yankhaina namak pa yai badu Later by one. I don't worry the Namakan than the film ni Haige Heba. I eat and the Nasanaga monodramani Canada when Haige Heba to the La Ledana. On the worry, I say, Okunatana River worry, was a worry. Mayam lady, Toki the worry, mayam lady then. Worry the Sukalpanani, Sagalini, pulling looking, Nungsi, but copy minimum. I don't know. A Fabaloksin view, Fatabanakan the Tambu, I said. I don't know what is in a Piriba, Manungi Oiba, Wakalun say. Masini. I don't know. In Kalagli Bissing. The Yum the lady Yumbala Bissing, Yumbandri Bissing, the Tabirakan of Fabaloksan Baduni Haitai. I don't know. Sakat Tagachari was Sakundala Maibam, or is it Pazadori? Sanalopaga, Siraga, Satokodova, Kibu Gizarin. Sing more from the Hositi, Long Mom the Kasanasi Naramni, Long Baloga Bek the Loto Hapachan Naramni, Lambi the car, the Kasanasi, the car Tong Yavanati. The Sinupizima Tandasula Ema Sanalopasi, lots of Silo Mai Matung in a Silo, Haidori. Yam Luraba Matama Mahai with Oira neighbors, it didn't. Tagachari, Hanana, Sargenta, Sigitanka, Mueta, Perpi, Mamani Tombi, same. Tagachari, Beduka, Benodini Kondrangasi, and Obowari, Polum, Pazena Tapiri. Sabiri Tagachari, Naurim Kavita, Tagachari, Long Jam Minaucha, Tagachari, Yamachumbo from me, Lupina Tawaksalam died. Gave the Lobo Matam City, Tapiri. Tagachari, Indu, now. The Tangjamanjana, Siganova, Wari Polum, Yamnafasi, Sarva Tagachari in Atapiri. Thank you so much, ma'am. Papa the Loxan Minasi, Quidiko. Papa Loxan Buduni, Haitare, Papa the Loxan Minerasi. Thank you so much, ma'am. People for commenting a sea, they don't create me and over Tankok the Haitare, the Kitang Yangna, Manidang Pazaga Lusinge, Lusin Jagi, Tagachari, Tangjamanjana, the Ibemani Tokong Tagachari.
ꯉꯁꯤꯒꯤ ꯄꯣꯠꯂꯨꯝ ꯅꯨꯡꯉꯥꯏꯅ ꯇꯥꯛꯄꯤꯔꯛꯄ ꯊꯥꯒꯠꯆꯔꯤ ꯃꯈꯥ ꯋꯥꯔꯤ ꯏꯕꯤꯔꯛꯄ ꯊꯥꯒꯠꯆꯔꯤ ꯔꯅꯕꯤꯔ ꯋꯥꯡꯈꯦꯝ ꯊꯥꯒꯠꯆꯔꯤ ꯄ꯭ꯔꯤꯇꯤ ꯃꯇꯩ ꯃꯅꯥꯎ ꯂꯝꯕꯤꯗ ꯂꯩꯔꯤꯉꯩꯗ ꯊꯥꯡꯅ ꯊꯤꯜꯂꯛꯄꯗ ꯌꯥꯝ ꯃꯥꯜꯂꯤ ꯁꯔ ꯀꯤꯕꯅ ꯇꯥꯛꯄꯤꯔꯦ ꯀꯤꯕꯤꯔꯨꯅꯨ ꯃꯌꯥꯝ ꯑꯗꯣ ꯑꯩꯈꯣꯏ ꯏꯇꯥꯎ ꯀꯩꯅꯣꯐꯥꯎ ꯍꯥꯏꯌꯦ ꯑꯩꯉꯣꯟꯗ ꯏꯇꯥꯎ ꯀꯥꯏꯀꯨꯕꯨ ꯍꯥꯏꯌꯦ ꯅꯪꯒꯤ ꯏꯟꯁꯄꯦꯛꯇꯔ ꯇꯌꯥꯏ ꯋꯥꯔꯤꯁꯦ ꯁꯨꯝ ꯋꯥꯔꯤꯗꯨ ꯂꯤꯔꯝꯃꯣ ꯍꯥꯠꯄ ꯇꯨꯞꯄꯗꯣ ꯁꯝꯖꯜꯂꯣ ꯏꯇꯥꯎ ꯀꯤꯕ ꯑꯃ ꯌꯥꯎꯋꯦ ꯃꯥꯁꯨ ꯍꯥꯏ ꯅꯨꯄꯤꯒ ꯍꯥꯠꯄꯗꯒꯤ ꯃꯤ ꯁꯨꯃꯥꯏꯅ ꯇꯧꯗꯤ ꯏꯆꯥ ꯅꯨꯄꯤ ꯄꯣꯛꯄꯅꯤꯅ ꯑꯩꯈꯣꯏꯗꯤ ꯍꯥꯠꯄꯒꯤ ꯃꯇꯥꯡꯗꯣ ꯑꯁ ꯁꯣꯏ ꯂꯥꯎꯋꯦ ꯑꯗꯨꯅ ꯍꯥꯏ ꯑꯗꯣ ꯈꯤꯇꯪ ꯃꯥꯟꯅꯕꯅ ꯑꯃꯨꯛꯁꯨ ꯇꯧꯖꯕꯅꯦ ꯍꯥꯏꯇꯥꯔꯦ ꯊꯦꯡꯛ ꯌꯨ ꯁꯣ ꯃꯆ ꯃꯌꯥꯝ ꯆꯦꯛꯁꯤꯜꯂ ꯂꯣꯏꯔꯦꯀꯣ ꯍꯥꯠꯄꯒꯨꯝꯕꯁꯦ ꯑꯩ ꯌꯥꯝ ꯀꯟꯅ ꯎꯠꯆꯗ꯭ꯔꯕꯅꯤ ꯍꯧꯖꯤꯛꯀꯥꯟꯗꯤ ꯊꯥꯒꯠꯆꯔꯤ ꯂꯣꯏꯉꯝꯕ ꯂꯧꯔꯦꯝꯕꯝ ꯉꯁꯤꯒꯤ ꯍꯪꯖꯔꯤꯕ ꯌꯨꯇ꯭ꯌꯨꯕ ꯂꯣꯏꯉꯝꯕ ꯂꯧꯔꯦꯝꯕꯝ ꯀꯩꯁꯨ ꯁꯕꯁꯀ꯭ꯔꯥꯏꯕ ꯂꯥꯏꯛ ꯌꯥꯝ ꯌꯥꯎꯗꯦ ꯀꯥꯇꯨ ꯀꯥꯔꯟꯗꯤ ꯃꯤ ꯌꯥꯝꯅ ꯌꯦꯡꯉꯤ ꯋꯥꯔꯤ ꯐꯖꯩꯅ ꯑꯗꯨꯅꯤ ꯂꯣꯏꯉꯝꯕ ꯂꯧꯔꯦꯝꯕꯝ ꯃꯤ ꯌꯦꯡꯕ ꯌꯦꯡꯗꯕꯒꯤꯅꯦ ꯀꯔꯤꯝ ꯈꯟꯕꯤꯔꯨꯅꯣ ꯃꯤꯅ ꯌꯦꯡꯗ꯭ꯔꯤꯁꯦ ꯑꯩꯒꯤ ꯀꯣꯟꯇꯦꯟꯗꯣ ꯃꯤꯅ ꯄꯥꯝꯕ ꯋꯥꯠꯄꯩꯅꯦꯕ ꯑꯗꯨꯅ ꯍꯧꯖꯤꯛꯇꯤ ꯀꯔꯝꯕ ꯃꯇꯝꯗ ꯀꯣꯟꯇꯦꯟꯁꯦ ꯄꯥꯝꯒꯦ ꯍꯥꯏꯕꯨ ꯉꯁꯥꯏ ꯀꯥꯇꯨ ꯀꯥꯔꯟ ꯍꯥꯏꯗꯣ ꯑꯗꯨꯅ ꯑꯗꯨꯝ ꯄꯥꯝꯃꯦꯕ ꯍꯧꯖꯤꯛ ꯃꯌꯥꯝ ꯂꯩ ꯃꯌꯥꯝ ꯌꯦꯡꯕꯤꯌꯨ ꯐꯦꯁꯕꯨꯛ ꯄꯦꯖꯇ ꯌꯦꯡꯕꯤꯌꯨ ꯌꯨꯇ꯭ꯌꯨꯕꯇꯒꯤ ꯐꯦꯁꯕꯨꯛ ꯄꯦꯖꯅ ꯃꯁꯤꯡ ꯌꯥꯝꯕ ꯍꯦꯜꯂꯦ ꯐꯦꯁꯕꯨꯛꯁꯨ ꯌꯥꯝꯃꯁꯨ ꯌꯥꯝꯗ꯭ꯔꯁꯨ ꯊꯥ ꯑꯃꯗ ꯂꯨꯄꯥ 10,000 ꯂꯥꯛꯄ 5 ꯂꯥꯛꯄ 4 ꯂꯥꯛꯄꯅ ꯑꯗꯨꯝ ꯂꯥꯛꯅꯔꯤꯕ ꯐꯦꯁꯕꯨꯛꯁꯨ ꯑꯗ ꯉꯁꯥꯏꯒꯤ ꯂꯨꯄꯥ 10,000 ꯂꯥꯛꯄ 5 ꯂꯥꯛꯄꯗꯣ ꯑꯗꯨ ꯈꯛꯇꯅꯦꯕ ꯎꯔꯤꯁꯦ ꯑꯗꯨꯅ ꯀꯩꯗꯧꯒꯦꯕꯨ ꯃꯤꯒꯤ ꯀꯣꯟꯇꯦꯟꯗꯣ ꯑꯗꯨꯗꯒꯤ ꯃꯇꯠ ꯀꯛꯊꯠꯂꯅꯦꯕ ꯑꯩꯈꯣꯏ ꯁꯝꯅ ꯍꯥꯏꯔꯕꯗ ꯑꯩ ꯁꯤꯗꯩꯗ ꯅꯍꯥꯟ ꯑꯣꯖꯥ ꯗꯅꯕꯤꯔ ꯍꯣꯏ ꯎꯅꯔꯦ ꯔꯥꯖ ꯅꯣꯡꯇꯣꯝꯕ ꯑꯃ ꯎꯅꯩ ꯑꯩꯈꯣꯏꯅ ꯎꯅꯕ ꯄꯦꯖꯇꯣ ꯑꯗꯨꯗꯒꯤ ꯍꯦꯟꯅ ꯀꯩꯗꯧꯒꯦꯕꯨ ꯑꯗꯨꯗꯒꯤ ꯃꯇꯦꯛ ꯑꯃ ꯀꯛꯊꯠꯂꯒ ꯃꯥꯒꯤ ꯆꯦꯅꯦꯜꯗꯨꯗ ꯊꯥꯒꯠꯄ ꯑꯗꯨ ꯊꯥꯒꯠꯂꯀꯥꯟꯗ ꯃꯤ 2-3ꯒ ꯌꯦꯡꯉꯦ ꯑꯩꯈꯣꯏꯗꯤ ꯍꯦꯟꯅꯒ ꯌꯦꯡꯉꯦ ꯑꯗꯩꯗ ꯂꯨꯄꯥ 2,000, 2, 3, 4, 5 ꯂꯥꯛꯄꯗꯨꯅꯦꯕ ꯑꯗ ꯑꯩꯈꯣꯏꯅ ꯀꯣꯄꯤꯔꯥꯏꯠ ꯀꯥꯏꯅ ꯊꯥꯖꯟꯕ ꯌꯥꯏ ꯑꯗꯣ ꯊꯥꯖꯟꯕꯤꯗꯦ ꯑꯩꯈꯣꯏꯅꯀꯣ ꯀꯩꯗꯧꯔꯅꯤ ꯄꯥꯝꯖꯗꯅ ꯇꯧꯖꯔꯤꯅꯦ ꯑꯗꯨꯅ ꯑꯗꯨꯃꯥꯏꯅ ꯇꯧꯗꯅ ꯅ꯭ꯌꯨꯁ ꯆꯦꯅꯦꯜꯗ ꯌꯥꯎꯕꯗꯣ ꯐꯖꯕꯗꯣ ꯃꯀꯛ ꯀꯛꯊꯠꯂꯅꯤ ꯑꯗꯨꯃꯥꯏꯅ ꯊꯥꯒꯠꯀꯅꯤ ꯃꯤꯅ ꯊꯥꯒꯠꯈꯤꯕꯗꯤ ꯃꯀꯛ ꯀꯛꯊꯠꯂ ꯊꯥꯒꯠꯀꯅꯤ ꯃꯗꯨ ꯀꯣꯄꯤꯔꯥꯏꯠꯇ ꯑꯗꯨꯝ ꯊꯥꯕ ꯌꯥꯏ ꯀꯣꯄꯤꯔꯥꯏꯠ ꯊꯥꯔꯗꯤ ꯃꯥꯅ ꯋꯥꯅ ꯍꯣꯠꯅꯖꯔꯤ ꯆꯦꯅꯦꯜꯗꯨꯁꯨ ꯑꯗꯨꯝ ꯃꯥꯡꯗꯣꯔꯤꯅꯤ ꯑꯗꯨꯅ ꯑꯗꯨꯃꯥꯏꯅ ꯇꯧꯋꯤ ꯑꯗꯨꯅ ꯐꯖꯕꯗ ꯑꯗꯨꯝ ꯂꯧꯈꯠꯈꯤꯕꯅꯤ ꯑꯩꯈꯣꯏꯗꯤ ꯀꯔꯤꯝ ꯍꯥꯏꯗ꯭ꯔꯦꯀꯣ ꯑꯗꯒꯤꯗꯤ ꯑꯆꯣꯞ ꯑꯔꯦꯝ ꯋꯥꯆꯣꯞ ꯋꯥꯔꯦꯝ ꯍꯥꯏꯇꯥꯔꯦꯅꯦ ꯏꯃꯨꯡ ꯃꯅꯨꯡ ꯇꯥꯕ ꯌꯥꯗꯕ ꯍꯧꯖꯤꯛꯇꯤ ꯋꯥ ꯉꯥꯡꯅꯕꯗ ꯍꯥꯏꯇꯥꯔꯦ ꯑꯁ ꯃꯤ ꯂꯩꯒꯅ ꯍꯥꯏꯅꯕꯗꯨ ꯂꯩꯇ꯭ꯔꯦꯕ ꯍꯧꯖꯤꯛꯇꯤ ꯑꯗꯨꯃꯥꯏꯅ ꯇꯧꯔꯒ ꯄꯪꯁꯦꯝꯗ ꯁꯦꯝꯅꯔꯦ ꯍꯥꯏꯇꯥꯔꯦ ꯑꯗꯨꯅ ꯑꯗꯨꯒꯨꯝꯕꯗꯣ ꯑꯗꯨꯝ ꯁꯦꯝꯃꯤ ꯑꯗꯨꯅ ꯂꯣꯏꯉꯝꯕ ꯑꯩꯒꯤ ꯋꯥꯗꯤ ꯀꯣꯟꯇꯦꯟ ꯑꯗꯨꯝ ꯁꯦꯝꯕꯤꯌꯨ ꯀꯣꯟꯇꯦꯟ ꯑꯗꯨꯝ ꯁꯦꯝꯃꯒ ꯊꯥꯒꯠꯄꯤꯌꯨ ꯑꯗꯨꯝ ꯍꯤꯡꯒꯅꯤ ꯑꯗꯣ ꯀꯣꯟꯇꯦꯟꯗꯤ ꯉꯁꯥꯏ ꯑꯩꯅ ꯍꯥꯏꯗꯣ ꯏꯪꯈꯣꯜ ꯀꯣꯏꯕꯒꯤ ꯑꯗꯨꯝ ꯀꯣꯟꯇꯦꯟ ꯑꯗꯨꯝ ꯁꯦꯝꯕꯗ ꯑꯗꯨꯝ ꯌꯥꯏꯕ ꯍꯦꯛ ꯍꯧꯕꯗꯒꯤꯅ ꯄꯥꯟ ꯐꯥꯎꯕꯗꯣ ꯉꯁꯤ ꯁꯦꯝꯃ ꯉꯁꯤ ꯊꯥꯒꯠꯀꯗꯕꯅꯦꯕ ꯂꯩꯇꯦꯕ ꯊꯥ 5 ꯆꯪꯅ 4 ꯆꯪꯅ ꯑꯗꯨꯝ ꯚꯤꯗꯤꯑꯣ ꯑꯃ ꯊꯝꯕꯤꯌꯨ ꯀꯣꯟꯇꯦꯟ ꯑꯗꯨꯝ ꯁꯦꯝꯕꯤꯌꯨ ꯁꯝꯅ ꯍꯥꯏꯔꯕꯗ ꯑꯋꯥꯊꯕꯤ ꯊꯥꯔꯦꯅ ꯈꯜꯂꯣ ꯑꯋꯥꯊꯕꯤ ꯊꯥꯔꯝꯗꯥꯏꯗꯒꯤ ꯑꯋꯥꯊꯕꯤ ꯊꯥꯗꯣꯏꯅꯦꯅ ꯚꯤꯗꯤꯑꯣꯗꯣ ꯃꯤꯅꯤꯠ ꯁꯦꯀꯦꯟ ꯈꯔ 10-30ꯒꯤ ꯂꯩꯕꯥꯛ ꯇꯧꯕꯗꯣ ꯃꯤꯅꯤꯠ 1ꯒꯤ ꯅꯝꯁꯤꯜꯂ ꯊꯝꯕꯤꯔꯣ ꯑꯗꯒꯤꯗꯤ ꯑꯋꯥꯊꯕꯤ ꯊꯥꯕꯗꯨꯒꯤ ꯅꯨꯃꯤꯠꯇꯨꯒꯤ ꯚꯤꯗꯤꯑꯣ ꯃꯤꯅꯤꯠ 1-2ꯒꯤ ꯑꯃ ꯅꯝꯁꯤꯟꯕꯤꯔꯣ ꯑꯗꯒꯤꯗꯤ ꯑꯋꯥꯊꯕꯤꯗꯨꯅ ꯈꯤꯇꯪ ꯆꯥꯎꯔꯛꯄꯒꯤ ꯃꯤꯅꯤꯠ 1-2 ꯑꯃ ꯅꯝꯕꯤꯔꯣ ꯑꯗꯒꯤ ꯑꯃꯨꯛ ꯈꯔ ꯆꯥꯎꯔꯛꯄꯩ ꯈꯔ ꯑꯃꯨꯛ ꯅꯝꯕꯤꯔꯣ ꯃꯄꯥꯟ ꯁꯥꯕꯩ ꯈꯔ ꯅꯝꯕꯤꯔꯣ ꯄꯥꯟꯕꯗꯒꯤ ꯈꯔ ꯑꯃ ꯅꯝꯕꯤꯔꯣ ꯑꯗꯒꯤ ꯆꯥꯎꯔꯛꯄꯒꯤ ꯃꯨꯜꯂꯛꯄꯩ ꯈꯔ ꯑꯃ ꯅꯝꯕꯤꯔꯣ ꯑꯗꯨꯗꯒꯤ ꯍꯦꯛꯄ ꯌꯣꯟꯕ ꯐꯥꯎꯕꯒꯤ ꯍꯥꯏꯇꯥꯔꯦ ꯅꯝꯕꯤꯌꯣ ꯑꯗꯣ ꯑꯋꯥꯊꯕꯤꯅ ꯄꯤꯈꯤꯕ ꯀꯥꯟꯅꯕꯗꯣ ꯑꯗꯨꯝ ꯅꯝꯀꯥꯟꯗ ꯚꯤꯗꯤꯑꯣ ꯀꯣꯟꯇꯦꯟꯗꯣ ꯁꯦꯝꯃꯒ ꯃꯤꯅꯤꯠ 10ꯃꯨꯛ ꯁꯥꯡꯉꯀꯥꯟꯗ ꯁꯦꯝꯃꯒ ꯑꯋꯥꯊꯕꯤꯅ ꯐꯪꯕ ꯀꯥꯟꯅꯕꯗꯣ ꯑꯗꯨꯝ ꯄꯤꯕꯤꯌꯣ ꯑꯗꯣ ꯁꯣꯏꯗꯅ ꯑꯗꯨꯝ ꯌꯦꯡꯅꯤ ꯃꯤ 1,00,000 ꯃꯊꯛ ꯍꯦꯟꯅ ꯌꯦꯡꯅꯤ ꯑꯗꯨꯅ ꯍꯦꯟꯅ ꯂꯨꯄꯥ 8,900-10,000 ꯂꯥꯛꯀꯅꯦꯕ ꯑꯗꯨꯅ ꯀꯣꯟꯇꯦꯟꯇꯣ ꯑꯗꯨꯃꯥꯏꯅ ꯍꯥꯏꯇꯥꯔꯦ ꯁꯨꯝ ꯁꯦꯝꯃꯗꯤ ꯃꯤꯗꯣ ꯂꯩꯔꯛꯑꯒꯗꯤ ꯌꯥꯝ ꯌꯦꯡꯉꯛꯀꯅꯦꯕ ꯑꯗꯨꯅꯅꯤ ꯑꯩꯈꯣꯏꯅ ꯏꯟꯗꯣꯅꯦꯁꯤꯌꯥꯒꯤ ꯑꯗꯨꯒ ꯑꯇꯩ ꯁꯤꯡꯒꯥꯄꯨꯔꯒꯤ ꯚꯤꯌꯦꯠꯅꯥꯝꯒꯤ ꯅꯨꯄꯤ ꯃꯌꯥꯝ ꯑꯃ ꯀꯣꯟꯇꯦꯟ ꯁꯦꯝꯃꯦ ꯑꯗꯨꯅ ꯃꯣꯏꯗꯤ ꯀꯌꯥꯝ ꯌꯦꯡꯒꯦꯕꯨ ꯄꯥꯟ ꯊꯥꯕ ꯈꯛꯇ ꯎꯠꯄ ꯃꯇꯝꯗ ꯄꯥꯟ ꯊꯥꯕꯗꯨꯅ ꯄꯥꯟꯗꯨ ꯁꯤꯠꯄꯗ ꯂꯨꯄꯥ 5,000 ꯈꯛ ꯁꯤꯠꯂꯦ ꯑꯗꯨꯒ ꯌꯨꯇ꯭ꯌꯨꯕꯇꯩ ꯂꯥꯛꯄ ꯄꯩꯁꯥꯗꯨꯅ ꯂꯨꯄꯥ 7,00,000 ꯂꯥꯛꯑꯦ ꯀꯌꯥꯝ ꯌꯥꯝ ꯌꯦꯡꯈ꯭ꯔꯕꯅꯣ 20M 40Mꯒ ꯌꯦꯡꯂꯦ ꯃꯤꯂꯤꯌꯟꯗ ꯇꯦꯟꯁꯤꯟꯖꯒꯦ ꯅꯣꯡꯃ ꯑꯗꯨꯝ ꯁꯤꯒꯤ ꯋꯥꯔꯤꯁꯤꯅ ꯅꯣꯡꯃ ꯑꯗꯨꯝ ꯍꯥꯏꯖꯒꯦ ꯊꯥꯒꯠꯆꯔꯤ ꯏꯃꯥ ꯗꯌꯥꯅꯤꯗꯤ ꯊꯦꯡꯛ ꯌꯨ ꯁꯣ ꯃꯆ ꯍꯟꯅ ꯊꯥꯒꯠꯆꯔꯤ ꯑꯗꯨꯒ ꯍꯔꯤꯄ꯭ꯔꯤꯌꯥ ꯆꯅꯨ ꯊꯥꯒꯠꯆꯔꯤ ꯊꯦꯡꯛ ꯌꯨ ꯁꯣ ꯃꯆ ꯁꯟꯖꯔꯃꯝ ꯇꯣꯃꯤꯁꯅꯥ ꯊꯥꯒꯠꯆꯔꯤ ꯑꯃꯨꯕ ꯅꯨꯡꯁꯤꯕ ꯁꯤ ꯋꯥꯔꯤ ꯐꯖꯩ ꯇꯥꯛꯄꯤꯔꯛꯄ ꯊꯥꯒꯠꯆꯔꯤ ꯄꯨꯝꯅꯃꯛ ꯑꯣꯖꯥ ꯖꯌꯟꯇ ꯀꯨꯃꯥꯔ ꯊꯥꯒꯠꯆꯔꯤ ꯊꯦꯡꯛ ꯌꯨ ꯁꯣ ꯃꯆ ꯕꯥꯔꯗꯦꯒꯤ ꯑꯐ ꯃꯪꯒꯣꯜ ꯄꯤꯕꯤꯕ ꯍꯦꯟꯗꯤ ꯂꯥꯏꯁ꯭ꯔꯝ ꯊꯥꯒꯠꯆꯔꯤ ꯏꯟꯁꯄꯦꯛꯇꯔ ꯇꯌꯥꯏ ꯉꯁꯤꯒꯤ ꯋꯥꯔꯤ ꯇꯥꯛꯄꯤꯔꯛꯄ ꯍꯦꯂꯦꯟ ꯃꯔꯥꯝ ꯈꯨꯅꯧ ꯊꯥꯒꯠꯆꯔꯤ ꯋꯥꯔꯤ ꯐꯖꯩꯅ ꯇꯥꯛꯄꯤꯔꯛꯄ ꯍꯟꯅ ꯄꯨꯟꯁꯤꯗ ꯊꯣꯛꯄ ꯌꯥꯎꯏ ꯇꯥꯛꯄꯤꯔꯛꯄ ꯅꯥꯎꯔꯦꯝ ꯀꯕꯤꯇꯥ इंदू लाइश्रम राधा वारी पोलम फजीना तक बीके वांग रणबीर वांगखेम थागचरी पुनमक सिगी कमेंट पिबिरिबा कल्पना नोमाइथेम कुंजे देवी थागचरी रेणु तोयजम सिगी वारी मकोक ताबिउ मकोक ताहोद्रेन ताकपिरे थैंक यू सो मच अदुगा बाडेगे फमगोन पिबिरकपा द्विजेंद्र हाइगुरुजम थागचरी यामंग सिदी लाइव याउबिरे मतम कुइरबगी तोंगदा मक
Bhagat Chandra, thank you so much. Anana. Wangkem Santi Kumar Tagachari, Koiba Chalam Dai, the Tava Hovani, in Hogi Wari, Nomagi Fazabasum Helena, Tapiri, Tagachari, Yamba, Hanana Tagachari Tamoi Pelina, they had an auri, Amana dead to the same with the Osanagadeva Lila, Koido, okay, Lilado, Koidani, Tagachari. Tagachari, Wangkem Santi Kumar Yamba, the Milano with the thing of Yari Haidari. But Kamanung in a career to no Kedo no Kangde. Suranjoy Tagachari, Beman Nitokong Tagachari Hanana, thank you so much. Sir Jayanta Kumar, Mina Hainava, Jumi, Sir James Ki, Machin Ke Asugi. Kangde Machin Ke Asuri, no so there no Haidare. Yam no Haidare, Arkayama Tagachari, Sana Yektava Uibu, Anahi Yaudava Uibu, Highbormal, Nungai Oceanu. Mapuda Nijari, Tagachari, Arkayama, sir, thank you so much. Novicha, Wari Nova Sin, Waido Malin. Tagachari Novicha, Wari Nova, Nuaidin Kale. Aina di Wari Kanganina. Tagachari, Duga Reno Toijam Tagachari, now Kingston Gairambam, Yamba Yafuri, was again Inspector Tay, Nungai Chanopigi, Mangasuba Mapong, Milak Pasti Yamba, Paba. Again, also I don't know if Kingston, thank you so much. Yam Quiro in House in Uxibi, Duga quit channels with Amna Tabirak Pahai Tariko, in our so kind of cause a day, and a side phone, Kanglak Lakpodi, Kang Haitare, Quiro Haitariko, on the Tagachira Mubanung Siba crime report Kiwari Shu Tajare, Faze, Natapiri, Police no Parmanaship Dugi. Tagachari Mubanung Siba, Tabi Bagidamak, and a crime Gisishu, Wari. Loira Kadore Amok, say Loiraga, crime report, say Loiraga late night story in Amok, Ontorokadini. Matam Karagiwari Karahaitare, and over crime reports of Lak Naba, Honor Kenukti Gidding the VI. Honozarake Matam Matungina, the crime update Quire, Mok Marakama Piki Badu the Pivungamdri. Namchilu gone my Tagachari, say Wari Takana for Zaina Tapirapa, Tagachari, Sergeant Rajesh Koman. So Panama Tagachari Nanda, Gangbam, Tagachari. I Pavachi Tersung Apigani, Novichanga Sivari Tabi Bagida Makuraijo Memi, Tagachari, Namita Devi, Sanjambam Tomishana, BK Wang, thank you, Lashram Brada, Panama Tagachari, comment Mari Chenka given in a part of Sudam Yoromani. Lila Karakara Sanabi, Novicha Yamkana Sanadi, Lila Mari Kumba, Mina Mangago Madisure. Irang later Mafamda, Tawi Yamanaduga, Nungtinda them Loiba. Naktang Bung Anida Haitare, Pat Horo, Pat Loiba, to mine. Tagachari, thank you so much, Mayama Pabia Pavo Imineracy, Wadian over the Mayampuna Tabire. Aduga, Asigi, Facebook Live Television was sing Joanna Tagachari, Pradeep, Iringbam, Tagachari, Romita Mayanglam Tagachari, Samjit Sapam Aing Bibusu Tagachari Duga, Ronita, Guru Ribam Tagachari. Thank you so much. Yaw bibagi da mochan nilangbam. Tagachari Facebook Live television basing comment pibirokpa. Asigi di matang solution jabagi have the luxury pabaya pabapuno imineracy. Imaleba ki damak imineracy. Aduga. Hayeng warisigi makha mok pujaraki warisi makha da mayam na tabiraga. Karib hobi bagi have the imineracy. Hanana Tagachari ponomapu hateng mo forward inspector te tabiwa. Nongalaga tabi basing may ampan mapuso. Kurumjari malibana yay fari.